ꯃꯅꯦꯝ ꯑꯣꯏꯔꯤꯕꯤ ꯊꯔꯣ ꯃꯃꯧꯒꯤ ꯐꯖꯕꯗ ꯌꯥꯝꯅ ꯍꯔꯥꯎꯖꯔꯝꯃꯤ꯫ ꯃꯥꯏꯊꯣꯡꯗ ꯑꯃꯨꯛꯇ ꯎꯗ꯭ꯔꯤꯕ ꯃꯃꯣꯟ ꯃꯤꯅꯣꯛ ꯇꯝꯖꯩ꯫ ꯃꯆꯥꯅꯨꯄꯥ ꯅꯥꯏꯇꯣꯝ ꯄꯣꯛꯆꯕꯒꯤ ꯑꯅꯧꯕ ꯈꯣꯡꯊꯥꯡ, ꯑꯅꯧꯕ ꯃꯥꯏꯑꯣꯟ ꯑꯁꯤꯗ ꯃꯃꯥ ꯑꯣꯏꯔꯤꯕꯤ ꯃꯍꯥꯛ ꯀꯥ ꯍꯦꯟꯅ ꯍꯔꯥꯎꯖꯔꯝꯃꯤ꯫ ꯂꯩꯀꯥꯏꯒꯤ ꯅꯨꯄꯤ ꯑꯃꯗ ꯍꯔꯥꯎꯅ ꯄꯥꯎ ꯇꯝꯖꯩ ꯊꯔꯣꯅ꯫ "ꯍꯣ, ꯑꯩꯁꯨ ꯁꯤꯗꯒꯤꯗꯤ ꯌꯥꯝꯅ ꯅꯨꯡꯉꯥꯏꯔꯅꯤ꯫ ꯊꯕꯛ ꯏꯪꯈꯥꯡꯒ ꯂꯣꯏꯅ ꯀꯣꯝꯃꯅꯤꯌꯦ꯫ ꯅꯣꯏꯗ ꯂꯥꯛꯇꯨꯅ ꯉꯥꯏꯍꯥꯛ ꯋꯥꯔꯤ ꯋꯥꯇꯥꯏ ꯇꯧ, ꯄꯣꯊꯥꯖꯕ ꯐꯪꯉꯅꯤ꯫ ꯅꯨꯡꯉꯥꯏꯔꯦ꯫ ꯏꯆꯥꯅꯨꯄꯥ ꯄꯣꯛꯆꯕꯒꯤ ꯅꯨꯡꯉꯥꯏꯕ ꯍꯥꯏꯕꯁꯦ ꯏꯃꯧ ꯐꯪꯂꯀꯥꯟꯗ ꯍꯦꯜꯂꯤ ꯍꯥꯏꯕꯗꯣ ꯆꯨꯝꯃꯤꯀꯣ, ꯆꯨꯝꯃꯤ꯫" ꯂꯩꯀꯥꯏꯒꯤ ꯅꯨꯄꯤ ꯑꯗꯨꯁꯨ ꯇꯞꯅ ꯊꯔꯣꯒꯤ ꯋꯥ ꯑꯗꯨꯗ ꯍꯥꯏꯐꯦꯠ ꯅꯣꯛꯇꯨꯅ ꯃꯍꯥꯛꯁꯨ ꯈꯨꯝꯖꯩ꯫ "ꯑꯗꯨꯅꯤ ꯊꯔꯣ, ꯏꯆꯥ ꯏꯁꯨꯒꯤ ꯀꯨꯝꯍꯩꯒꯗꯣ ꯌꯦꯡꯅꯤꯡꯗ꯭ꯔꯣ? ꯁꯤꯗꯒꯤꯗꯤ ꯑꯩꯈꯣꯏ ꯇꯞꯅ ꯇꯞꯅ ꯑꯉꯥꯡ ꯑꯃꯨꯛ ꯑꯣꯏꯔꯛꯂꯗꯕꯅꯤ꯫ ꯑꯍꯜ ꯑꯣꯏꯔꯒ ꯑꯉꯥꯡ ꯑꯣꯜꯂꯤ ꯍꯥꯏꯕꯗꯣ ꯆꯨꯝꯃꯤꯀꯣ꯫ ꯑꯩꯁꯨ ꯍꯧꯖꯤꯛꯇꯤ ꯏꯆꯥ ꯏꯃꯧ ꯏꯁꯨ ꯃꯈꯣꯏꯒꯤ ꯀꯨꯝꯍꯩꯕꯨ ꯌꯦꯡꯂꯒ ꯑꯔꯣꯏꯕ ꯍꯥꯏꯕꯗꯣ ꯉꯥꯏꯔꯤꯕꯅꯤ꯫ ꯃꯤꯑꯣꯏꯕ ꯑꯣꯏꯅ ꯄꯣꯛꯆꯕꯒꯤ ꯃꯍꯩ ꯌꯥꯜꯂꯦ ꯍꯥꯏꯅ ꯈꯜꯂꯤ꯫" ꯊꯔꯣ ꯍꯥꯏꯔꯛꯂꯤꯕ ꯂꯩꯀꯥꯏꯒꯤ ꯃꯧ ꯑꯗꯨꯒꯤ ꯋꯥꯗ ꯍꯦꯟꯅ ꯑꯁꯥ ꯇꯧꯖꯗꯨꯅ ꯅꯨꯡꯉꯥꯏꯔꯝꯕ ꯋꯥꯈꯜ ꯑꯗꯨꯗꯒꯤ ꯍꯦꯟꯅ ꯅꯨꯡꯉꯥꯏꯖꯔꯝꯃꯤ꯫ ꯑꯁꯨꯝꯅ ꯃꯍꯥꯛ ꯋꯥꯔꯤ ꯋꯥꯇꯥꯏ ꯉꯥꯏꯍꯥꯛ ꯇꯧꯔꯒ ꯌꯨꯝꯗ ꯍꯜꯂꯛꯂꯦ꯫ ꯅꯨꯃꯤꯗꯥꯡ ꯋꯥꯏꯔꯝꯒꯤ ꯃꯇꯝꯅꯤ꯫ ꯌꯨꯝꯗ ꯍꯜꯂꯛꯄꯗ ꯏꯃꯨꯡ ꯆꯪꯗ꯭ꯔꯤꯉꯩ ꯃꯥꯡꯒꯣꯟꯒꯤ ꯆꯨꯔꯤ ꯇꯥꯐꯝ ꯑꯗꯨꯗ ꯐꯝꯗꯨꯅ ꯏꯃꯨꯡꯗ ꯂꯩꯔꯤꯕꯤ ꯃꯃꯧ ꯅꯨꯄꯤꯕꯨ ꯀꯧꯖꯩ꯫ "ꯍꯣ ꯊꯥꯔꯤ, ꯏꯅꯦꯝꯒꯤ ꯏꯕꯦꯝꯃ, ꯇꯥꯕ꯭ꯔꯗꯣ? ꯅꯪꯕꯨ ꯃꯄꯥꯟꯗ ꯑꯃꯨꯛꯇ ꯊꯣꯛꯂꯛꯎ, ꯏꯅꯦꯝꯒ ꯋꯥꯔꯤ ꯇꯧꯁꯦ꯫" ꯃꯅꯦꯝꯅ ꯑꯁꯨꯝꯅ ꯀꯧꯕꯗꯨ ꯇꯥꯔꯕꯗ ꯊꯥꯔꯤꯛ ꯏꯃꯨꯡꯗꯒꯤ ꯃꯧ ꯑꯃ ꯑꯣꯏꯕꯒꯤ ꯍꯧꯅꯕꯤ ꯁꯝ ꯑꯗꯨ ꯅꯤꯡꯊꯤꯅ ꯄꯨꯟ, ꯐꯤ ꯑꯃꯅ ꯍꯥꯏꯐꯦꯠ ꯃꯀꯣꯛꯇꯨ ꯀꯨꯞꯇꯨꯅ ꯊꯣꯔꯛꯂꯦ꯫ ꯑꯗꯨꯒ ꯇꯞꯅ ꯃꯅꯦꯝꯕꯨ ꯌꯦꯡꯗꯨꯅ, "ꯏꯃꯥ, ꯀꯩ ꯍꯥꯏꯒꯦ? ꯅꯃꯧꯕꯨ ꯀꯧꯕꯤꯕꯕꯣ? ꯀꯩ ꯇꯥꯛꯄꯤꯒꯦ ꯍꯥꯏꯕꯅꯣ? ꯍꯦꯛꯇ ꯍꯥꯏꯕꯤꯌꯨꯗꯣ꯫" "ꯂꯥꯎ, ꯂꯥꯎ, ꯏꯅꯥꯛꯁꯤꯗ ꯐꯝꯂꯨ ꯂꯥꯎ꯫ ꯏꯃꯨꯡ ꯑꯗꯨꯗ ꯑꯗꯨꯝ ꯂꯩꯔꯕꯗꯤꯅꯦ, ꯇꯧꯐꯝ ꯈꯪꯂꯝꯂꯔꯣꯏ꯫ ꯑꯗꯨꯅ ꯑꯩꯒꯤ ꯋꯥꯔꯤ ꯋꯥꯇꯥꯏ ꯇꯧꯁꯤ꯫" ꯃꯅꯦꯝꯅ ꯍꯥꯏꯔꯛꯄꯒꯤ ꯃꯇꯨꯡ ꯏꯟꯅ ꯊꯥꯔꯤ ꯃꯅꯦꯝꯒꯤ ꯅꯥꯀꯟꯗ ꯇꯞꯅ ꯐꯝꯊꯖꯩ꯫ ꯃꯃꯧꯕꯨ ꯅꯨꯡꯁꯤꯅ ꯌꯦꯡꯗꯨꯅ ꯊꯔꯣ ꯋꯥꯔꯤ ꯃꯈꯥ ꯇꯥꯖꯔꯝꯃꯤ꯫ "ꯌꯦꯡꯉꯨꯁꯦ ꯏꯕꯦꯝꯃ, ꯏꯃꯥ ꯋꯥ ꯍꯥꯏꯒꯦ꯫ ꯁꯥꯒꯩ ꯑꯁꯤꯒꯤ ꯑꯣꯏꯅꯗꯤ ꯃꯧꯁꯦ ꯅꯇꯣꯝ ꯈꯛꯇꯅꯤ꯫ ꯑꯩꯒꯤꯗꯤ ꯏꯆꯥꯅꯨꯄꯥꯁꯨ ꯃꯇꯣꯝꯇꯅꯤ꯫ ꯃꯊꯛꯇ ꯑꯃ, ꯃꯈꯥꯗ ꯑꯃ, ꯑꯅꯤ ꯁꯨꯕ ꯅꯠꯇꯦꯗꯣ꯫ ꯑꯗꯨꯅꯅꯦ, ꯏꯃꯧꯅ ꯇꯥꯁꯤꯟ ꯈꯣꯝꯖꯤꯟꯕ ꯍꯩꯒꯗꯕꯅꯤ꯫ ꯌꯨꯝꯒꯤ ꯃꯧꯗꯤ ꯂꯥꯏꯔꯦꯝꯕꯤꯅꯤ ꯍꯥꯏꯅꯔꯤꯕꯅꯤ꯫ ꯌꯨꯝ ꯑꯗꯨꯕꯨ ꯐꯍꯟꯒꯦ ꯐꯍꯜꯂꯣꯏꯒꯦ ꯅꯪꯒꯤ ꯈꯨꯠꯅꯤ꯫ ꯈꯪꯉꯤꯀꯣ ꯏꯃꯥꯅ ꯍꯥꯏꯔꯤꯕꯁꯦ ꯅꯪ?" ꯊꯥꯔꯤꯛ ꯃꯀꯣꯛꯇꯨ ꯅꯣꯝꯗꯨꯅ, "ꯍꯣꯏ ꯏꯃꯥ, ꯅꯃꯧ ꯈꯪꯖꯔꯅꯤ꯫ ꯏꯃꯥꯅ ꯌꯥꯗꯕ ꯊꯕꯛ ꯑꯃꯠꯇ ꯑꯩ ꯇꯧꯖꯔꯣꯏ꯫ ꯅꯃꯧꯅ ꯈꯪꯗ ꯎꯗꯕ ꯀꯌꯥꯁꯨ ꯏꯃꯥꯅ ꯇꯥꯛꯄꯤꯌꯣ꯫" ꯊꯔꯣ ꯃꯣꯃꯣꯟ ꯇꯧꯗꯨꯅ, "ꯇꯥꯛꯊꯣꯛꯁꯨ ꯉꯥꯏꯗꯅ, ꯏꯃꯧꯗꯤꯅꯦ ꯑꯇꯥꯡꯕꯅꯤ꯫ ꯌꯨꯝ ꯑꯁꯤꯒꯤ ꯌꯨꯝꯕꯨꯔꯦꯝꯕꯤ ꯑꯣꯏꯒꯗꯧꯔꯤꯕꯅꯤ꯫ ꯂꯩꯀꯥꯏ ꯑꯁꯤꯗ ꯏꯃꯧꯕꯨ ꯐꯕꯗ ꯋꯥꯔꯤꯅꯍꯟꯁꯤꯀꯣ꯫" ꯊꯥꯔꯤꯛ ꯅꯣꯛꯐꯦꯠ ꯇꯧꯏ, ꯑꯗꯨꯒ ꯇꯞꯅ, "ꯍꯣꯏ ꯏꯃꯥ, ꯑꯗꯨꯗꯤ ꯑꯩ ꯊꯕꯛ ꯏꯪꯈꯥꯡ ꯀꯌꯥ ꯇꯧꯔꯨꯅꯕ ꯑꯃꯨꯛꯇ ꯇꯧꯔꯨꯒꯦ꯫" ꯑꯁꯤ ꯍꯥꯏꯔꯝꯗꯨꯅ ꯏꯃꯨꯡꯗ ꯆꯪꯈꯤꯔꯝꯃꯤ꯫ ꯊꯔꯣ ꯍꯔꯥꯎꯅ ꯑꯁꯨꯃꯛ ꯂꯩꯖꯍꯧꯏ꯫ ꯅꯨꯃꯤꯗꯥꯡꯒꯤ ꯃꯇꯝꯅꯤ꯫ ꯊꯕꯛ ꯁꯨꯕ ꯆꯠꯂꯨꯕ ꯊꯔꯣꯒꯤ ꯃꯆꯥꯅꯨꯄꯥ ꯊꯥꯔꯤꯛꯀꯤꯅ ꯃꯄꯨꯔꯣꯏꯕ ꯂꯣꯌꯨꯝꯕ ꯊꯕꯛ ꯁꯨꯕ ꯍꯜꯂꯛꯇꯨꯅ ꯆꯥꯛꯁꯪ ꯑꯗꯨꯗ ꯋꯥꯔꯗꯨꯅ ꯐꯨꯡꯒꯥ ꯃꯅꯥꯛꯇ ꯐꯝꯗꯨꯅ ꯂꯩꯔꯝꯃꯤ꯫ ꯃꯄꯨꯔꯣꯏꯕꯒꯤ ꯁꯦꯕꯥ ꯅꯤꯡꯊꯤꯅ ꯇꯧꯏ꯫ ꯃꯈꯣꯡ ꯃꯈꯨꯠ ꯍꯥꯝꯅꯕ ꯏꯁꯤꯡ ꯃꯥꯏꯁꯤꯡ ꯐꯖꯅ ꯄꯨꯊꯣꯛꯄꯤꯗꯨꯅ ꯍꯣꯠꯅꯖꯩ꯫ ꯃꯍꯥꯛꯀꯤ ꯂꯣꯏꯅꯕꯤꯒꯤ ꯃꯇꯧꯗ ꯂꯣꯌꯨꯝꯕꯁꯨ ꯄꯦꯟꯖꯕ ꯄꯣꯛꯂꯝꯃꯤ꯫ ꯊꯥꯔꯤꯛ ꯇꯞꯅ, "ꯈꯣꯡ ꯈꯨꯠ ꯍꯥꯝꯗꯣꯛꯄꯤꯔꯣ, ꯑꯗꯨꯒ ꯆꯥꯛ ꯏꯁꯤꯡ ꯆꯥꯅꯕ ꯇꯧꯔꯁꯦ꯫ ꯑꯩ ꯂꯣꯏꯁꯤꯟꯅꯕ ꯍꯣꯠꯅꯔꯛꯂꯒꯦ꯫" ꯍꯣꯏ ꯍꯥꯏꯗꯨꯅ ꯂꯣꯌꯨꯝꯕꯁꯨ ꯃꯈꯣꯡ ꯃꯈꯨꯠꯇꯣ ꯍꯥꯝꯗꯣꯛꯆꯩ꯫ ꯉꯁꯤꯇ ꯋꯥꯈꯜꯗ ꯈꯜꯂꯛꯏ, ꯅꯨꯄꯤ ꯊꯤꯔꯤꯕꯁꯤ ꯑꯁꯤꯒꯤ ꯑꯣꯏꯔꯕꯣꯏ ꯍꯥꯏꯕꯗꯨ꯫ ꯃꯇꯦꯡ ꯏꯇꯦꯡ ꯇꯧꯅꯗꯨꯅ ꯀꯌꯥꯗ ꯅꯨꯡꯉꯥꯏꯅ ꯂꯩꯔꯗꯣꯏꯅꯣ ꯍꯥꯏꯅ꯫ ꯆꯥꯛꯁꯪ ꯑꯗꯨꯗ ꯃꯃꯥ ꯃꯆꯥ ꯃꯈꯣꯏ ꯑꯍꯨꯝꯗꯨ ꯏꯀꯣꯏ ꯀꯣꯏꯅ ꯆꯥꯛ ꯆꯥꯃꯤꯟꯅꯔꯤ꯫ ꯇꯟꯖꯥ ꯑꯁꯤꯕꯨ ꯂꯧꯗꯨꯅ ꯃꯅꯦꯝ ꯑꯣꯏꯔꯤꯕꯤ ꯊꯔꯣ ꯃꯍꯥꯛꯅ ꯑꯁꯨꯝꯅ ꯇꯞꯅ ꯍꯥꯏꯔꯛꯂꯝꯃꯤ, "ꯌꯦꯡꯉꯨ ꯏꯆꯥꯁꯤꯡ, ꯏꯃꯥ ꯋꯥ ꯍꯥꯏꯒꯦ꯫ ꯏꯃꯥꯗꯤ ꯑꯍꯜ ꯑꯣꯏꯔꯛꯂꯕꯅꯤ꯫ ꯇꯨꯡꯒꯤ ꯄꯨꯟꯁꯤꯅ ꯁꯥꯡꯅ ꯂꯩꯍꯧꯔꯦ꯫ ꯃꯥꯡꯒꯤ ꯄꯨꯟꯁꯤꯅ ꯅꯛꯁꯤꯟꯕ ꯍꯥꯏꯕꯗꯣ ꯑꯣꯏꯔꯕꯅꯤ꯫ ꯑꯗꯨꯅ ꯅꯇꯩ ꯅꯅꯥꯎ ꯅꯨꯡꯁꯤꯅꯅ ꯂꯩꯒꯗꯕꯅꯤ꯫ ꯁꯥꯒꯩ ꯑꯁꯦ ꯄꯤꯕꯥ ꯃꯇꯣꯝꯇꯅꯤ꯫ ꯃꯤꯅ ꯑꯔꯦꯝꯕ ꯀꯔꯤꯁꯨ ꯂꯩꯇꯕꯗ ꯋꯥ ꯉꯥꯡꯈꯤꯗꯅꯕ ꯍꯣꯠꯅꯁꯤꯀꯣ꯫" ꯑꯁꯨꯝꯅ ꯃꯇꯝꯗꯤ ꯈꯪꯍꯧꯗꯦ꯫ ꯃꯇꯝ ꯈꯔ ꯍꯧꯈꯤꯔꯝꯃꯤ꯫ ꯑꯣꯟꯊꯣꯛꯄ ꯊꯧꯗꯣꯛ ꯍꯥꯏꯕꯗꯨꯅꯤ꯫ ꯂꯣꯌꯨꯝꯕ ꯊꯕꯛ ꯁꯨꯕ ꯆꯠꯄꯗ ꯈꯨꯗꯤ ꯊꯤꯗꯨꯅ ꯃꯈꯣꯡ ꯑꯗꯨ ꯇꯦꯛꯂꯝꯃꯤ꯫ ꯃꯔꯝ ꯑꯁꯤꯅ ꯂꯩꯇꯕꯅ ꯃꯔꯝ ꯑꯣꯏꯔꯒ ꯆꯥꯗꯕꯗꯤ ꯌꯥꯗꯕꯅ ꯊꯕꯛ ꯁꯨꯕ ꯆꯠꯄ ꯇꯥꯔꯝꯃꯤ꯫ ꯊꯥꯔꯤ ꯇꯟꯕꯅ ꯃꯔꯝ ꯑꯣꯏꯗꯨꯅ ꯃꯥꯒꯤ ꯅꯨꯄꯥꯒꯤ ꯃꯅꯥꯛꯇ ꯂꯥꯛꯇꯨꯅ ꯑꯁꯨꯝꯅ ꯀꯦꯁꯤꯟꯅꯗꯨꯅ ꯍꯥꯏꯔꯛꯂꯝꯃꯤ, "ꯇꯥꯕ꯭ꯔꯣ? ꯑꯩ ꯋꯥ ꯑꯝꯇ ꯍꯥꯏꯒꯦꯕ꯫ ꯍꯥꯏꯒꯗꯧꯔꯤꯕ ꯋꯥꯐꯝ ꯑꯁꯦ ꯑꯩꯅ ꯌꯥꯝꯅ ꯃꯨꯟꯅ ꯈꯜꯂꯕꯒꯤ ꯇꯨꯡꯗ ꯍꯥꯏꯖꯕꯅꯤ꯫ ꯃꯁꯤ ꯅꯪꯅ ꯌꯥꯕꯤꯗꯕ ꯌꯥꯗꯦ꯫" ꯂꯣꯌꯨꯝꯕ ꯇꯞꯅ, "ꯍꯥꯏꯌꯨ, ꯀꯔꯤ ꯋꯥꯐꯝꯅꯣ?" ꯍꯥꯏꯔꯒ ꯇꯥꯔꯕꯒꯤ ꯇꯨꯡꯗ ꯌꯥꯏ ꯌꯥꯗꯦ ꯍꯥꯏꯕꯒꯤ ꯄꯥꯎꯈꯨꯝ ꯄꯤꯒꯗꯕꯅꯤ꯫ "ꯑꯇꯩ ꯀꯩꯁꯨ ꯅꯠꯇꯦꯗ꯫ ꯊꯕꯛ ꯁꯨꯗꯨꯅ ꯌꯨꯝ ꯑꯁꯤꯕꯨ ꯄꯨꯔꯝꯕ ꯅꯍꯥꯛꯅ ꯂꯦꯡꯗꯅ ꯂꯩꯔꯕꯅꯤꯅ ꯁꯦꯜꯁꯨ ꯑꯃꯠꯇ ꯂꯩꯇ꯭ꯔꯦ ꯈꯨꯠꯇ, ꯑꯃꯠꯇ ꯄꯥꯏꯗ꯭ꯔꯦ꯫ ꯑꯗꯨꯕꯨ ꯅꯣꯡꯃꯒꯤ ꯆꯥꯗꯕꯗꯤ ꯌꯥꯗꯦ꯫ ꯑꯗꯨꯅ ꯂꯨꯍꯣꯡꯕꯗ ꯍꯥꯞꯄꯤꯔꯛꯄ ꯁꯅꯥꯒꯤ ꯂꯤꯛꯐꯥꯡ ꯑꯁꯦ ꯀꯥꯏꯊꯣꯛꯂꯁꯤꯕ꯫ ꯃꯗꯨ ꯑꯣꯏꯔꯕꯗꯤ ꯁꯦꯟ ꯈꯔ ꯁꯣꯏꯗꯅ ꯐꯪꯒꯅꯤ ꯍꯥꯏꯅ ꯈꯜꯂꯤ꯫" ꯍꯥꯏꯔꯛꯂꯤꯕ ꯂꯣꯏꯅꯕꯤꯒꯤ ꯋꯥꯍꯩꯗ ꯌꯥꯅꯤꯡꯗ꯭ꯔꯗꯨꯅ ꯂꯣꯌꯨꯝꯕ ꯃꯍꯥꯛꯀꯤ ꯂꯣꯏꯅꯕꯤ ꯊꯥꯔꯤꯛꯇ ꯑꯁꯥꯎꯕ ꯃꯤꯠꯌꯦꯡ ꯌꯦꯡꯗꯨꯅ ꯂꯩ꯫ ꯌꯦꯡꯂꯛꯂꯤꯕ ꯃꯄꯨꯔꯣꯏꯕꯒꯤ ꯃꯤꯠꯌꯦꯡꯗ ꯈꯧꯇꯛ ꯆꯥꯔꯗꯨꯅ ꯇꯞꯅ ꯑꯃꯨꯛꯁꯨ ꯑꯁꯨꯝꯅ ꯃꯈꯥ ꯇꯥꯔꯛꯂꯦ, "ꯁꯥꯎꯕꯤꯒꯅꯨ, ꯂꯤꯛ ꯍꯥꯏꯕꯁꯤꯗꯤ ꯀꯌꯥꯔꯛ ꯁꯥꯔꯕꯁꯨ ꯌꯥꯏ꯫ ꯑꯗꯨꯕꯨ ꯍꯧꯖꯤꯛ ꯍꯧꯖꯤꯛꯀꯤ ꯃꯔꯨ ꯑꯣꯏꯔꯤꯕꯗꯤ ꯁꯦꯜꯁꯤꯅꯤ꯫ ꯏꯃꯥꯁꯨ ꯑꯍꯜ ꯑꯣꯏꯔꯦ꯫ ꯀꯅꯥꯅꯅꯣ ꯁꯦꯟ ꯄꯨꯁꯤꯜꯂꯛꯇꯣꯏꯁꯤ ꯏꯃꯨꯡ ꯑꯁꯤꯗ? ꯑꯩꯁꯨ ꯌꯨꯝ ꯑꯁꯤꯗ ꯃꯧ ꯑꯣꯏꯔꯛꯄ ꯀꯨꯏꯗ꯭ꯔꯤ꯫ ꯑꯗꯨꯒ ꯑꯩꯕꯨ ꯃꯇꯧ ꯀꯔꯝꯅ ꯊꯕꯛ ꯁꯨꯕ ꯃꯤꯃꯥꯡꯗ ꯊꯣꯛꯎ ꯍꯥꯏꯔꯤꯕꯅꯣ?" "ꯅꯨꯄꯤ, ꯃꯗꯨꯗ ꯏꯀꯥꯏꯐꯝ ꯊꯣꯛꯇꯦ꯫ ꯃꯇꯥꯡ ꯃꯇꯝ ꯍꯥꯏꯕꯗꯨꯅꯤ꯫ ꯅꯪꯅ ꯌꯨꯝ ꯑꯁꯤꯗ ꯃꯧ ꯑꯣꯏꯔꯛꯄ ꯀꯨꯏꯗ꯭ꯔꯤ꯫ ꯊꯕꯛ ꯁꯨꯕ ꯌꯥꯔꯣꯏ ꯍꯥꯏꯗꯨꯅ ꯅꯪꯕꯨ ꯀꯅꯥꯅ ꯊꯤꯡꯉꯛꯀꯗꯣꯏꯅꯣ?" ꯇꯞꯊꯥꯗꯨꯅ ꯊꯦꯝꯗꯨꯅ ꯃꯄꯨꯔꯣꯏꯕꯗ ꯍꯥꯏꯖꯕꯅꯤ꯫ ꯑꯗꯨꯕꯨ ꯃꯄꯨꯔꯣꯏꯕꯅ ꯌꯥꯕꯤꯔꯛꯇꯕ ꯑꯃꯗꯤ ꯍꯟꯖꯤꯟ ꯍꯟꯖꯤꯟ ꯃꯍꯥꯛꯀꯤ ꯋꯥꯕꯨ ꯀꯛꯊꯠꯂꯛꯄ ꯑꯁꯤꯗ ꯇꯁꯦꯡꯅ ꯁꯥꯎꯅꯤꯡꯗꯨꯅ ꯁꯥꯎꯔꯥꯡꯅꯅ ꯈꯨꯝꯂꯛꯏ, "ꯍꯣ, ꯉꯝꯗ꯭ꯔꯦ, ꯉꯝꯗ꯭ꯔꯦ꯫ ꯅꯨꯄꯥ ꯅꯪꯅ ꯑꯗꯨꯝꯅ ꯍꯥꯏꯔꯕꯁꯨ ꯂꯩꯀꯥꯏ ꯑꯁꯤꯅ ꯀꯔꯤ ꯍꯥꯏꯈꯤꯒꯅꯤ, ꯍꯥ? ꯑꯩꯇ ꯅꯠꯇꯅ ꯑꯩꯒꯤ ꯏꯄꯥꯝꯒꯤ ꯏꯖꯠꯄꯨ ꯂꯣꯏꯍꯜꯂꯒꯦ ꯍꯥꯏꯕꯤꯔꯤꯕ꯭ꯔꯣ? ꯌꯨꯝꯗ ꯈꯨꯠꯇ ꯍꯥꯝꯗꯨꯅ ꯆꯥꯗꯨꯅ ꯂꯩꯔꯛꯂꯤꯕꯅꯦ ꯑꯩꯁꯦ꯫ ꯑꯩꯁꯨ ꯑꯩꯒꯤ ꯉꯝꯖꯕ ꯊꯥꯛꯇ ꯑꯩꯒꯤ ꯁꯅꯥꯒꯤ ꯂꯤꯛꯁꯦ ꯀꯥꯏꯔꯁꯦ ꯍꯥꯏꯔꯤꯗꯅ꯫ ꯇꯥ ꯂꯣꯌꯨꯝꯕꯅ ꯅꯥꯗꯨꯅ ꯀꯌꯥꯝ ꯀꯨꯏꯅ ꯅꯥꯗꯧꯔꯤꯕꯅꯣ?" ꯈꯟꯊꯔꯨꯕ ꯃꯇꯝꯗ ꯃꯍꯥꯛꯀꯤ ꯅꯨꯄꯤꯅ ꯍꯥꯏꯔꯤꯕꯁꯤ ꯆꯨꯝꯂꯕꯣꯏ ꯅꯤꯡꯗꯨꯅ ꯂꯣꯌꯨꯝꯕ ꯁꯠ ꯍꯦꯛꯇ ꯈꯨꯝꯕ ꯉꯝꯖꯗꯦ꯫ ꯑꯗꯨꯕꯨ ꯍꯥꯏꯔꯛꯂꯤꯕ ꯃꯍꯥꯛꯀꯤ ꯅꯨꯄꯤꯒꯤ ꯋꯥꯍꯩ ꯑꯁꯤꯅ ꯐꯔꯅꯤ ꯈꯟꯗꯨꯅ ꯇꯞꯅ ꯑꯁꯨꯝꯅ ꯈꯨꯝꯃꯤ, "ꯐꯔꯦꯁꯦ, ꯅꯪꯅ ꯍꯥꯏꯕꯗꯣ ꯇꯧꯔꯁꯦ꯫ ꯑꯩꯅ ꯈꯣꯡ ꯑꯁꯦ ꯅꯥꯕ ꯍꯦꯛ ꯐꯕꯒ ꯊꯕꯛ ꯁꯨꯕ ꯆꯠꯄꯒ ꯅꯪꯒꯤ ꯁꯅꯥꯒꯤ ꯂꯤꯛꯇꯣ ꯁꯥꯕꯤꯔꯒꯦ꯫" ꯊꯥꯔꯤꯛ ꯃꯣꯃꯣꯟ ꯇꯧꯗꯨꯅ, "ꯑꯗꯨꯅꯦ, ꯑꯩꯁꯨ ꯃꯨꯟꯅ ꯈꯟꯗꯨꯅ ꯍꯥꯏꯔꯤꯕꯅꯤ꯫ ꯁꯅꯥꯒꯤ ꯂꯤꯛ ꯀꯥꯏ ꯍꯥꯏꯕꯁꯦ ꯌꯨꯝꯒꯤ ꯃꯤꯗꯀ ꯈꯪꯍꯜꯂꯣꯏꯗꯣꯏꯅꯤ꯫ ꯇꯥ ꯂꯣꯌꯨꯝꯕ, ꯌꯦꯡꯉꯨ, ꯑꯩꯁꯦ ꯅꯪꯒꯤꯗꯃꯛꯇ ꯀꯌꯥꯗ ꯈꯟꯕꯤꯔꯤꯕ꯫ ꯃꯁꯤꯗꯕꯨ ꯅꯪꯅ ꯑꯩꯕꯨ ꯆꯩꯗꯅꯀ ꯇꯧꯏ꯫" ꯂꯣꯌꯨꯝꯕ ꯅꯣꯛꯁꯤꯟꯅꯗꯨꯅ ꯊꯥꯔꯤꯛꯀꯤ ꯃꯅꯥꯛ ꯅꯛꯅ ꯃꯃꯥꯏ ꯃꯅꯥꯛꯇ ꯆꯪꯁꯤꯟꯗꯨꯅ ꯇꯞꯅ, "ꯅꯣꯡ ꯐꯥꯗꯣꯛ ꯅꯨꯡꯁꯤ ꯃꯤꯆꯩ ꯆꯩꯕꯗꯤ ꯌꯥꯏꯅꯦ ꯑꯩꯁꯨ꯫ ꯑꯩꯁꯨ ꯈꯪꯏ ꯅꯪꯅ ꯑꯩꯕꯨ ꯀꯌꯥꯒꯤ ꯃꯇꯤꯛ ꯅꯨꯡꯁꯤ ꯍꯥꯏꯕ꯫ ꯑꯗꯨꯅꯕꯨ ꯂꯥꯏꯔꯕ ꯑꯩꯉꯣꯟꯗ ꯍꯔꯥꯎꯅ ꯂꯩꯔꯨꯒꯦ ꯍꯥꯏꯗꯨꯅ ꯌꯨꯝ ꯑꯁꯤꯗ ꯂꯥꯛꯂꯤꯕ ꯅꯠꯇ꯭ꯔꯣ? ꯅꯪꯅ ꯀꯩꯁꯨ ꯐꯠꯇꯕ ꯊꯕꯛ ꯇꯧꯔꯛꯂꯣꯏ ꯍꯥꯏꯕ ꯑꯩ ꯈꯪꯉꯤ ꯊꯥꯔꯤꯛ꯫ ꯑꯩ ꯅꯪꯕꯨ ꯊꯥꯖꯩꯌꯦ꯫ ꯑꯩꯁꯨ ꯅꯪꯕꯨ ꯅꯨꯡꯁꯤ꯫" ꯊꯥꯔꯤꯛ ꯍꯥꯏꯐꯦꯠ ꯂꯣꯌꯨꯝꯕꯕꯨ ꯏꯟꯊꯣꯛꯇꯨꯅ ꯁꯥꯎꯁꯤꯟꯅꯗꯨꯅ ꯃꯈꯥ ꯇꯥꯔꯛꯂꯝꯃꯤ꯫ "ꯈꯪꯖꯔꯦ, ꯅꯇꯥꯇꯣ ꯏꯕꯨꯡꯉꯣ, ꯅꯪꯒꯤ ꯋꯥꯍꯩꯗꯤ ꯑꯩꯁꯦ ꯁꯨꯝꯕꯤꯗꯨꯅ ꯅꯅꯥꯛꯇ ꯂꯩꯔꯕꯅꯤ꯫ ꯅꯇꯧꯅꯒ ꯅꯨꯡꯁꯤꯕꯅꯤ ꯂꯥꯏꯔꯕ ꯅꯉꯣꯟꯗ꯫ ꯏꯃꯥꯅ ꯍꯥꯏꯅ ꯁꯤꯡꯅꯕ ꯏꯅꯥꯛ ꯈꯨꯟꯕ ꯅꯨꯄꯥ ꯃꯌꯥꯝꯗꯨꯕꯨ ꯊꯥꯗꯣꯛꯂꯝꯗꯨꯅ ꯂꯥꯛꯂꯤꯕꯁꯤꯅꯤ꯫ ꯑꯗꯨꯅꯕꯨ ꯍꯔꯥꯎꯅ ꯑꯩꯅ ꯍꯥꯏꯕ ꯋꯥ, ꯅꯪꯅ ꯍꯥꯏꯕ ꯋꯥ ꯌꯥꯅꯗꯨꯅ ꯆꯠꯁꯤ ꯍꯥꯏꯕ꯫ ꯊꯕꯛ ꯁꯨꯕꯗꯨ ꯐꯥꯎꯕ ꯆꯠꯂꯅꯨ ꯍꯥꯏꯔꯤꯕꯗꯨꯅꯤ꯫ ꯑꯩꯅ ꯍꯥꯏꯕ ꯌꯥꯔꯝꯂꯕꯗꯤ ꯅꯈꯣꯡ ꯁꯣꯛꯂꯤꯕꯗꯣ ꯁꯣꯛꯂꯝꯈꯤꯗ꯭ꯔꯥ? ꯅꯪ ꯅꯈꯨꯠꯇ ꯁꯦꯟ ꯋꯥꯠꯇꯦ ꯍꯥꯏꯗꯨꯅ ꯑꯩꯅ ꯁꯨꯗ꯭ꯔꯕꯗꯤ ꯀꯝꯗꯧꯅꯤ? ꯂꯩꯔꯤꯕ ꯄꯣꯠ ꯆꯩꯗꯣ ꯂꯣꯏꯕ ꯅꯥꯏꯔꯛꯂꯣꯏꯗ꯭ꯔꯅꯦ? ꯇꯨꯡꯁꯤꯟꯕ ꯑꯃ ꯌꯥꯎꯗ꯭ꯔꯕꯗꯤ ꯂꯩ ꯍꯥꯏꯗꯨꯅ ꯆꯥꯊꯣꯛꯄꯅ ꯍꯦꯜꯂꯕꯗꯤ ꯀꯝꯗꯧꯅꯤ? ꯑꯗꯨꯅ ꯅꯪ ꯑꯩꯕꯨ ꯅꯨꯡꯁꯤꯔꯤꯅꯤ ꯍꯥꯏꯗꯨꯅ ꯊꯕꯛ ꯁꯨꯕ ꯆꯠꯂꯅꯨ ꯍꯥꯏꯕꯗꯨꯗꯤ ꯍꯥꯏꯒꯅꯨꯀꯣ ꯊꯥꯔꯤꯛ꯫ ꯐꯔꯦ, ꯆꯠꯂꯣ꯫ ꯅꯪꯁꯨ ꯅꯊꯧꯗꯣ ꯇꯧꯖꯔꯨꯔꯣ꯫ ꯑꯩꯁꯨ ꯉꯥꯏꯍꯥꯛ ꯄꯣꯊꯥꯔꯒꯦ꯫" "ꯍꯣꯏ, ꯇꯧꯔꯨꯔꯒꯦ꯫ ꯑꯩꯗꯤ ꯌꯨꯝꯁꯤꯒꯤ ꯅꯥꯏꯁꯤꯅꯤꯅ ꯑꯩꯒꯤ ꯏꯇꯦꯡ ꯇꯧꯕꯤꯅꯕ ꯀꯅꯥꯁꯨ ꯂꯩꯇꯦ꯫ ꯌꯨꯝꯒꯤ ꯃꯧꯅꯤ ꯍꯥꯏꯗꯨꯅ ꯌꯨꯝꯒꯤ ꯊꯕꯛ ꯄꯨꯝꯕ ꯃꯧꯅ ꯇꯧꯗꯕ ꯌꯥꯗꯦ ꯍꯥꯏꯕꯒꯤ ꯋꯥꯈꯜꯁꯦ ꯈꯔ ꯊꯥꯗꯣꯛꯂꯕꯗꯤ ꯐꯒꯗꯧꯕꯅꯤ꯫ ꯀꯅꯥꯅꯕꯨ ꯄꯨꯕ ꯊꯥꯡꯕ ꯉꯝꯒꯗꯧꯔꯤꯕꯅꯣ ꯍꯥꯏꯕ?" ꯋꯥꯍꯩ ꯑꯁꯤ ꯃꯔꯧ ꯂꯩꯅ ꯍꯥꯏꯔꯝꯗꯨꯅ ꯊꯥꯔꯤ ꯃꯈꯣꯏꯒꯤ ꯀꯥꯗꯨꯗꯒꯤ ꯊꯣꯛꯈꯤꯔꯝꯃꯤ꯫ ꯍꯥꯏꯔꯝꯂꯤꯕ ꯋꯥꯍꯩ ꯑꯗꯨ ꯀꯔꯤꯁꯨ ꯂꯩꯇꯕ ꯃꯕꯨꯛꯅꯤꯡꯒꯤ ꯋꯥ ꯐꯣꯡꯗꯣꯛꯄ ꯑꯣꯏꯖꯔꯕꯁꯨ, ꯃꯔꯧ ꯑꯃ ꯌꯥꯎꯈꯤꯕ ꯑꯗꯨꯅ ꯃꯔꯝ ꯑꯣꯏꯗꯨꯅ ꯋꯥꯈꯜ ꯑꯗꯨ ꯈꯟꯖꯤꯟꯗꯨꯅ ꯂꯩꯍꯧꯏ꯫ ꯌꯨꯝ ꯑꯁꯤꯗ ꯃꯧ ꯑꯣꯏꯗꯨꯅ ꯂꯩꯔꯛꯄ ꯀꯨꯏꯔꯦ, ꯑꯗꯨꯕꯨ ꯊꯥꯔꯤ ꯃꯅꯦꯝꯒꯤ ꯑꯋꯥꯕ ꯎꯗꯦ꯫ ꯃꯅꯦꯝꯅ ꯃꯍꯥꯛꯀꯤ ꯃꯇꯦꯡ ꯇꯧꯗꯦ ꯍꯥꯏꯗꯨꯅ ꯌꯥꯝꯅ ꯁꯥꯎꯅꯤꯡꯕ ꯍꯥꯏꯕꯗꯨ ꯑꯣꯏꯔꯝꯃꯤ꯫ ꯑꯗꯨꯕꯨ ꯅꯣꯡꯃꯇ ꯃꯄꯥꯟ ꯊꯣꯛꯇꯨꯅ ꯈꯠꯅꯕ ꯇꯧꯗꯦ꯫ ꯌꯥꯅꯕ ꯑꯁꯨꯃꯛ ꯆꯠꯂꯤ꯫ ꯑꯗꯨꯕꯨ ꯃꯄꯨꯔꯣꯏꯕꯅ ꯀꯅꯥꯁꯤꯟꯗꯨꯅ ꯂꯩꯔꯛꯄ ꯑꯁꯤꯗ ꯃꯕꯨꯛꯆꯦꯜꯗꯨ ꯄꯤꯛꯁꯤꯟꯗꯨꯅ ꯅꯨꯃꯤꯠ ꯇꯥꯔꯛꯄꯒꯤ ꯂꯥꯏ ꯊꯥꯎꯃꯩ ꯊꯥꯟꯕ ꯑꯗꯨ ꯏꯁꯧ ꯂꯥꯡꯗꯨꯅ ꯊꯥꯔꯝꯃꯤ꯫ ꯃꯥꯡꯒꯣꯜꯗ ꯍꯥꯡꯆꯤꯠ ꯂꯥꯡꯗꯨꯅ ꯇꯨꯃꯤꯟ ꯐꯝꯂꯝꯕꯤ ꯊꯔꯨ ꯃꯃꯧꯒꯤ ꯉꯁꯤꯒꯤ ꯃꯇꯧꯗ ꯌꯥꯝꯅ ꯅꯨꯡꯉꯥꯏꯖꯔꯝꯗꯦ꯫ ꯑꯗꯨꯕꯨ ꯃꯍꯥꯛ ꯀꯔꯤꯁꯨ ꯍꯥꯏꯔꯝꯗꯦ, ꯇꯨꯃꯤꯟꯅ ꯂꯩꯔꯝꯃꯤ꯫ ꯊꯥꯔꯤ ꯏꯁꯧ ꯂꯥꯡꯂꯤ ꯇꯞꯂꯞ꯫ "ꯑꯇꯇꯥꯏ ꯇꯥꯕ, ꯇꯧꯁꯅꯨ ꯍꯥꯏꯕ ꯑꯃ ꯌꯥꯎꯕꯁꯤꯗꯅꯦ ꯑꯩꯅ ꯁꯥꯎꯔꯤꯕꯁꯦ꯫ ꯑꯩꯁꯨ ꯄꯨꯕ ꯉꯝꯗ꯭ꯔꯦ" ꯍꯥꯏꯅ ꯍꯥꯏꯅ ꯂꯥꯏꯙꯨꯞ ꯑꯗꯨꯕꯨ ꯑꯁꯨꯃꯛ ꯊꯥꯈ꯭ꯔꯦ꯫ ꯃꯃꯧꯒꯤ ꯏꯁꯧꯕꯨ ꯇꯥꯍꯧꯔꯕꯗ ꯃꯅꯦꯝ ꯑꯣꯏꯔꯤꯕꯤ ꯊꯔꯨ ꯇꯞꯅ ꯑꯁꯨꯝꯅ ꯁꯣꯜꯂꯤ꯫ "ꯑꯣꯟꯊꯣꯛꯏꯗ ꯑꯩꯒꯤ ꯏꯃꯧꯒꯤ ꯃꯇꯧ ꯑꯁꯦ꯫ ꯍꯣꯏꯗ, ꯑꯗꯨꯕꯨꯗꯤ ꯃꯇꯣꯝꯇ ꯂꯣꯏꯅ ꯇꯧꯕꯁꯤꯗ ꯋꯥꯔꯗꯨꯅ ꯍꯥꯏꯔꯤꯕ ꯑꯣꯏꯔꯝꯒꯅꯤꯁꯦ꯫ ꯑꯩꯁꯨ ꯃꯇꯦꯡ ꯇꯧꯕꯤꯕ ꯉꯝꯗ꯭ꯔꯦ꯫ ꯐꯝꯊꯔꯒ ꯐꯨꯛ ꯐꯨꯛ ꯍꯧꯒꯠꯄ ꯌꯥꯗꯕꯁꯤꯗ ꯑꯋꯥꯕ ꯑꯃ ꯑꯣꯏꯔꯔꯦ꯫ ꯑꯍꯜ ꯑꯣꯏꯔꯛꯄ ꯍꯥꯏꯕꯁꯦ ꯅꯨꯡꯉꯥꯏꯕ ꯅꯠꯇꯦꯗꯣ꯫" ꯆꯥꯛꯁꯪ ꯑꯗꯨꯗ ꯆꯥꯛ ꯊꯣꯡꯂꯤꯕꯅꯤ ꯍꯥꯏꯗꯨꯅ ꯊꯣꯡꯉꯤ ꯊꯔꯤ꯫ ꯑꯗꯨꯕꯨ ꯊꯣꯡꯅꯤꯡꯕ ꯐꯥꯎꯗ꯭ꯔꯦ꯫ ꯊꯣꯡꯗꯕ ꯌꯥꯗꯕꯒꯤ ꯗꯟꯗꯤ ꯑꯃꯒꯨꯝ ꯊꯣꯡꯉꯤ꯫ ꯏꯄꯨꯔꯣꯏꯕꯗꯤ ꯌꯥꯝ ꯅꯨꯡꯁꯤ꯫ ꯃꯁꯤꯒꯤ ꯃꯃꯥ ꯁꯨꯅꯤꯡꯗꯕꯤ ꯑꯁꯤꯗꯤ ꯅꯨꯡꯁꯤꯗꯦ꯫ ꯑꯩꯅꯗ ꯊꯕꯛ ꯇꯧꯔꯒ ꯃꯥꯅ ꯍꯔꯥꯎꯕ꯫ ꯃꯁꯤꯕꯨ ꯍꯧꯅꯔꯤꯕ꯭ꯔꯣ ꯍꯥꯏꯕ? ꯈꯪꯅꯤꯗꯅ꯫ ꯃꯥꯒꯤ ꯑꯦꯟꯁꯥꯡꯗ ꯑꯩꯅ ꯆꯥꯕ ꯌꯥꯗꯅꯕ ꯊꯨꯝ ꯇꯞꯇꯥꯏ ꯍꯥꯞꯆꯤꯟꯒꯦ, ꯈꯪꯉꯣꯏꯗ꯭ꯔꯗꯣ? ꯏꯄꯨꯔꯣꯏꯕꯗꯤ ꯅꯥꯔꯕꯅꯤꯅ ꯏꯕꯥꯅꯤꯒꯤ ꯆꯥꯛ ꯁꯔꯨꯛꯇꯣ ꯑꯩꯈꯣꯏꯒꯤ ꯀꯥꯗ ꯄꯨꯁꯤꯟꯗꯨꯅ ꯆꯥꯃꯤꯟꯅꯒꯦ꯫ ꯑꯁꯤ ꯈꯟꯗꯨꯅ ꯆꯥꯛꯇꯨ ꯊꯣꯡꯉꯤ꯫ ꯃꯃꯧꯅ ꯆꯥꯛ ꯊꯣꯡꯂꯤꯉꯩ ꯇꯟꯖꯥꯗ ꯃꯃꯥ ꯑꯣꯏꯔꯤꯕꯤꯗꯨ ꯃꯆꯥꯅꯨꯄꯥꯒꯤ ꯃꯅꯥꯛꯇ ꯂꯥꯛꯇꯨꯅ ꯐꯃꯨꯡ ꯃꯆꯤ ꯑꯗꯨꯗ ꯐꯝꯊꯗꯨꯅ ꯇꯞꯅ ꯑꯁꯨꯝꯅ ꯍꯥꯏꯖꯩ, "ꯏꯃꯥꯒꯤ ꯏꯕꯨꯡꯉꯣ, ꯉꯁꯤꯗꯤ ꯏꯃꯥ ꯏꯆꯥꯗ ꯋꯥ ꯈꯔ ꯍꯥꯏꯒꯦ꯫ ꯏꯃꯥꯒꯤ ꯋꯥꯈꯜꯁꯦ ꯅꯨꯡꯉꯥꯏꯐꯝ ꯈꯪꯗ꯭ꯔꯦ꯫ ꯏꯃꯥꯅ ꯍꯛꯆꯥꯡ ꯑꯁꯦ ꯐꯕ ꯅꯠꯇꯕꯅꯤꯅ ꯏꯃꯧꯒꯤ ꯃꯇꯦꯡ ꯇꯧꯕꯁꯨ ꯉꯝꯗꯦ꯫ ꯏꯆꯥꯅꯒ ꯅꯥꯗꯨꯅ ꯈꯣꯡꯗꯣ ꯆꯠꯄ ꯌꯥꯗ꯭ꯔꯦ꯫ ꯏꯃꯧꯁꯦ ꯑꯩꯕꯨ ꯋꯥꯔꯧꯕ ꯃꯥꯜꯂꯤ꯫ ꯋꯥꯉꯥꯡ ꯑꯃ ꯏꯇꯧ ꯇꯧꯏ꯫ ꯅꯍꯥꯟꯈꯩꯒ ꯃꯥꯟꯅꯗꯦ꯫ ꯏꯃꯥꯅ ꯄꯨꯛ ꯐꯠꯇꯕ ꯇꯥꯔꯗ꯭ꯔꯥ ꯈꯪꯗꯦ꯫" "ꯏꯃꯥꯅ ꯍꯦꯟꯅ ꯈꯟꯖꯤꯟꯕ ꯑꯣꯏꯔꯤꯅꯤ꯫ ꯅꯃꯧꯅ ꯅꯨꯡꯉꯥꯏꯇꯕ ꯑꯃꯠꯇ ꯂꯩꯇꯕꯅꯤ꯫ ꯍꯥꯟꯅ ꯑꯗꯨꯝ ꯑꯁꯨꯃꯛ ꯂꯩꯔꯤꯕꯁꯤꯅꯤ꯫ ꯏꯃꯥꯒꯤ ꯂꯩꯐꯝ ꯊꯣꯛꯄ ꯂꯩꯌꯨ, ꯊꯕꯛ ꯁꯨꯗ꯭ꯔꯕꯁꯨ꯫ ꯑꯩꯅ ꯍꯌꯦꯡ ꯈꯣꯡꯁꯦ ꯐꯕꯒ ꯍꯥꯟꯅ ꯑꯗꯨꯝ ꯑꯁꯨꯃꯛ ꯁꯨꯔꯒ ꯂꯣꯏꯔꯦ꯫" "ꯈꯪꯗꯦꯗ ꯏꯕꯨꯡꯉꯣ, ꯑꯍꯜ ꯑꯣꯏꯔꯛꯄ ꯍꯥꯏꯕꯁꯦ ꯍꯔꯥꯎꯐꯝ ꯈꯪꯗꯦ꯫ ꯄꯨꯛꯅꯤꯡ ꯄꯪꯅꯨꯡꯗ ꯅꯨꯡꯁꯤ꯫ ꯅꯄꯥꯗꯨꯇ ꯂꯩꯔꯝꯂꯕꯗꯤ ꯈꯔꯇꯁꯨ ꯅꯨꯡꯉꯥꯏꯒꯗꯧꯅꯤ꯫" ꯃꯇꯝꯗꯤ ꯈꯪꯍꯧꯗꯦ, ꯆꯥꯛ ꯏꯁꯤꯡ ꯂꯣꯏꯔꯛꯂꯦ꯫ ꯑꯗꯨꯅ ꯊꯥꯔꯤꯛ ꯃꯍꯥꯛꯅ ꯅꯨꯡꯁꯤꯕ ꯈꯣꯟꯗ ꯃꯅꯦꯝꯕꯨ ꯆꯥꯛꯁꯪ ꯑꯗꯨꯗꯒꯤ ꯀꯧꯔꯛꯏ꯫ "ꯍꯣ ꯏꯃꯥ, ꯅꯃꯧꯅ ꯆꯥꯛ ꯂꯣꯏꯖꯔꯦ, ꯆꯥꯕꯤꯅꯕ ꯇꯧꯕꯤꯔꯣ, ꯂꯥꯛꯄꯤꯔꯣ, ꯏꯪꯈꯤꯕ ꯇꯥꯔꯦ꯫" ꯃꯃꯧꯅ ꯀꯧꯔꯛꯂꯤꯕꯗꯨ ꯇꯥꯔꯕꯗ ꯊꯔꯣ ꯃꯍꯥꯛꯁꯨ ꯂꯥꯛꯇꯨꯅ ꯆꯥꯛ ꯑꯗꯨꯕꯨ ꯆꯥꯅꯕ ꯊꯧꯔꯥꯡꯗꯨꯅ ꯂꯩ꯫ "ꯅꯣꯏꯗꯤ ꯆꯥꯈꯤꯔꯣꯏ ꯍꯥꯏꯔꯤꯕ꯭ꯔꯣ? ꯏꯕꯨꯡꯉꯣꯗꯣ ꯆꯥꯛ ꯂꯥꯝꯂꯝꯂꯅꯤ ꯇꯧꯔꯤꯕꯁꯦ꯫" "ꯏꯃꯥ, ꯃꯈꯣꯡꯒ ꯌꯥꯗꯕꯒ ꯑꯩꯅ ꯑꯩꯈꯣꯏꯒꯤ ꯀꯥꯗ ꯄꯨꯁꯤꯟꯗꯨꯅ ꯊꯝꯃꯝꯃꯤ, ꯑꯩꯈꯣꯏ ꯑꯅꯤ ꯄꯨꯟꯅ ꯆꯥꯃꯤꯟꯅꯔꯒꯦ ꯍꯥꯏꯗꯨꯅ꯫" ꯊꯔꯣ ꯃꯃꯧꯒꯤ ꯋꯥꯍꯩꯗꯨ ꯇꯥꯕꯗ ꯃꯃꯧꯗ ꯇꯊꯛ ꯇꯊꯛ ꯌꯦꯡꯂꯛꯏ꯫ ꯇꯧꯍꯟꯅꯤꯡꯗꯕ ꯊꯕꯛ ꯑꯃ, ꯇꯧꯔꯛꯀꯅꯤ ꯈꯟꯗꯕ ꯑꯃ ꯃꯃꯧꯅ ꯇꯁꯦꯡꯅ ꯇꯧꯔꯛꯄꯗ ꯃꯊꯃꯣꯏꯗꯨ ꯀꯥꯏꯔꯤ꯫ ꯑꯗꯨꯕꯨ ꯋꯥ ꯑꯃꯠꯇ ꯍꯥꯏꯗꯦ꯫ ꯄꯦꯟꯊꯣꯛꯄꯒꯤ ꯃꯤꯅꯣꯛ ꯑꯃ ꯅꯣꯛꯇꯨꯅ ꯇꯨꯃꯤꯟꯅ ꯂꯩꯍꯧꯏ꯫ ꯃꯅꯦꯝꯗ ꯋꯥ ꯈꯔ ꯍꯥꯏꯔꯝꯂꯒ ꯊꯔꯤꯛ ꯃꯈꯣꯏꯒꯤ ꯀꯥꯗ ꯆꯪꯂꯛꯂꯦ꯫ ꯑꯗꯨꯒ ꯃꯄꯨꯔꯣꯏꯕꯕꯨ ꯆꯥꯛ ꯏꯟꯕꯤꯔꯝꯃꯤ꯫ ꯅꯨꯄꯤꯅ ꯁꯨꯝꯕ ꯍꯥꯏꯕꯕꯨ ꯇꯁꯦꯡꯅ ꯁꯨꯝꯂꯦ ꯂꯣꯌꯨꯝꯕ ꯃꯍꯥꯛꯇꯣ꯫ ꯂꯣꯌꯨꯝꯕ ꯇꯞꯅ, "ꯑꯣꯟꯊꯣꯛꯅ ꯍꯥꯎꯈ꯭ꯔꯦꯗ ꯆꯥꯛ ꯏꯟꯁꯥꯡꯁꯤꯗꯤ꯫ ꯏꯃꯥꯗꯤ ꯆꯥꯍꯧꯔꯕ꯭ꯔꯥ?" "ꯍꯣꯏ, ꯄꯤꯖꯔꯝꯂꯦ꯫ ꯑꯗꯣ ꯍꯌꯦꯡꯗꯤ ꯑꯩ ꯏꯄꯥꯝꯗ ꯑꯃꯨꯛꯇ ꯆꯠꯂꯨꯈꯤꯒꯦ꯫ ꯌꯨꯝꯗꯒꯤ ꯁꯦꯟ ꯈꯔ ꯂꯧꯔꯨꯒꯦ꯫" "ꯂꯧꯔꯨꯅꯨꯗ ꯊꯥꯔꯤꯛ꯫ ꯅꯪꯒꯤ ꯀꯥꯏꯐꯝ ꯊꯣꯛꯄ ꯀꯥꯏꯔꯣ, ꯑꯗꯨꯒ ꯑꯩ ꯑꯃꯨꯛ ꯁꯥꯕꯤꯔꯒꯦ꯫ ꯅꯠꯇ꯭ꯔꯕꯗꯤ ꯅꯨꯡꯉꯥꯏꯇꯦ꯫ ꯍꯌꯦꯡ ꯑꯩꯒꯤ ꯃꯊꯛꯇ ꯃꯤꯅ ꯋꯥ ꯉꯥꯡꯕꯗꯣ ꯑꯩ ꯄꯥꯝꯗꯦ꯫" "ꯇꯥ ꯂꯣꯌꯨꯝꯕꯅ ꯌꯥꯗ꯭ꯔꯕꯗꯤ ꯑꯩ ꯇꯧꯔꯣꯏꯗ꯫ ꯑꯗꯨꯕꯨ ꯑꯩ ꯍꯌꯦꯡꯗꯤ ꯌꯨꯝꯗ ꯉꯥꯏꯍꯥꯛ ꯆꯠꯂꯨꯒꯦ꯫" "ꯍꯣꯏ, ꯍꯣꯏ, ꯆꯠꯄꯕꯨꯗꯤ ꯆꯠꯂꯨꯆꯣ꯫" ꯃꯃꯧꯅ ꯄꯤꯔꯝꯂꯤꯕ ꯆꯥꯛ ꯏꯟꯁꯥꯡ ꯑꯗꯨꯗ ꯌꯥꯇꯣꯟ ꯊꯦꯡꯕ ꯌꯥꯗ꯭ꯔꯕꯗ ꯊꯔꯣ ꯃꯕꯨꯛꯅꯤꯡ ꯈꯪꯅꯨꯡ ꯅꯨꯡꯁꯤꯔꯤ꯫ ꯑꯣ, ꯑꯁꯤ ꯑꯣꯏꯔꯕꯣꯏ꯫ ꯏꯃꯧ ꯂꯥꯛꯂꯦ ꯍꯥꯏꯗꯨꯅ ꯍꯔꯥꯎꯔꯨꯕꯒꯤ ꯃꯍꯩ꯫ ꯃꯥꯒꯤꯁꯦ ꯑꯩꯒꯤ ꯁꯔꯨꯛꯇ ꯊꯑꯣꯏꯅ ꯍꯥꯞꯄꯅꯤ ꯍꯥꯏꯕ ꯑꯩ ꯈꯪꯏ꯫ ꯃꯁꯦ ꯈꯔ ꯋꯥꯔꯛꯍꯧꯗ꯭ꯔꯕꯗꯤ ꯁꯣꯏꯗꯅ ꯍꯦꯟꯖꯤꯜꯂꯛꯄ ꯇꯥꯔꯦ꯫ ꯊꯔꯣ ꯑꯩꯅ ꯂꯨꯅ ꯇꯧꯒꯦ ꯈꯟꯕꯁꯦ ꯌꯥꯔꯣꯏꯗꯧꯔꯤ꯫ ꯊꯔꯣ ꯑꯩꯁꯦ ꯀꯅꯥꯅꯣ ꯍꯥꯏꯕ ꯈꯪꯍꯟꯕ ꯇꯥꯔꯦꯗꯅ꯫ ꯍꯧꯖꯤꯛꯇꯤ ꯑꯣꯏꯔꯒꯦ꯫ ꯍꯧꯖꯤꯛꯇꯤ ꯃꯅꯦꯝ ꯐꯠꯇꯕꯤ ꯍꯥꯏꯕꯗꯣ꯫ ꯑꯁꯨꯝꯅ ꯅꯨꯃꯤꯠ ꯑꯁꯤꯃ ꯍꯧꯈꯤꯔꯝꯃꯤ꯫ ꯅꯣꯡꯃ ꯑꯁꯤꯃ ꯂꯣꯏꯈ꯭ꯔꯦ꯫ ꯃꯊꯪꯒꯤ ꯅꯨꯃꯤꯠꯅꯤ꯫ ꯑꯌꯨꯛꯀꯤ ꯆꯥꯛ ꯏꯁꯤꯡ ꯇꯣꯛꯄ ꯑꯗꯨꯋꯥꯏꯅꯤ꯫ ꯊꯥꯔꯤꯛ ꯃꯄꯥꯝ ꯆꯠꯅꯕ ꯂꯣꯏꯁꯤꯟꯕ ꯂꯣꯏꯔꯗꯨꯅ ꯃꯄꯨꯔꯣꯏꯕꯗ ꯆꯠꯂꯨꯈꯤꯒꯦ ꯍꯥꯏꯔꯝꯗꯨꯅ ꯃꯥꯡꯒꯣꯟꯗ ꯊꯣꯔꯛꯄꯅꯤ꯫ ꯉꯔꯥꯡꯗꯒꯤ ꯅꯨꯡꯁꯤꯠ ꯈꯔ ꯀꯥꯡꯗꯨꯅ ꯂꯩꯕ ꯑꯣꯏꯕꯅ ꯃꯅꯦꯝ ꯑꯣꯏꯔꯤꯕꯤ ꯊꯔꯣꯗꯨ ꯃꯥꯒꯤ ꯍꯧꯅꯕꯤ ꯍꯦꯛꯇ ꯇꯧꯔꯛꯏ꯫ "ꯉꯥꯏꯈꯣ, ꯀꯔꯥꯏꯗ ꯆꯠꯀꯦ ꯍꯥꯏꯔꯤꯕꯅꯣ ꯍꯥ?" "ꯌꯨꯝꯗ ꯆꯠꯂꯨꯒꯦ ꯇꯧꯕ꯫" "ꯌꯥꯔꯣꯏ, ꯆꯠꯄ ꯌꯥꯔꯣꯏ꯫ ꯅꯋꯥ ꯅꯄꯨꯔꯣꯏꯕꯅ ꯅꯥꯗꯨꯅ ꯂꯩꯔꯒ ꯅꯪꯅ ꯀꯔꯤꯒꯤ ꯌꯨꯝꯗ ꯆꯠꯇꯣꯏꯅꯣ? ꯆꯠꯀꯦ ꯍꯥꯏꯔꯕꯁꯨ ꯈꯔ ꯂꯩꯔꯒ ꯆꯠꯂꯨ꯫" "ꯀꯔꯤꯅꯣꯗ ꯏꯃꯥ, ꯑꯩꯅ ꯌꯨꯝꯗ ꯆꯠꯀꯦ ꯍꯥꯏꯔꯤꯕꯁꯦ ꯂꯦꯝꯅ ꯆꯠꯀꯦ ꯍꯥꯏꯕ ꯅꯠꯇꯦ꯫ ꯏꯃꯥꯅ ꯊꯕꯛ ꯃꯅꯥ ꯑꯃꯇ ꯁꯨꯗꯅ ꯂꯦꯝꯖꯥ ꯆꯥꯔꯤꯕꯗꯣ ꯅꯣꯡꯊꯛꯇꯒꯤ ꯂꯦꯝꯅ ꯂꯥꯏꯅ ꯊꯥꯗꯔꯛꯄ ꯅꯠꯇꯤꯌꯦ꯫ ꯏꯄꯥꯝꯗꯒꯤ ꯆꯠꯂꯒ ꯂꯧꯔꯨꯒꯦ ꯇꯧꯕꯅꯤ꯫" "ꯏꯁ, ꯍꯥꯏꯔꯦ ꯍꯥꯏꯔꯦ, ꯉꯝꯃꯤꯗꯀꯣ꯫ ꯋꯥꯐꯝ ꯑꯗꯨꯕꯨ ꯍꯥꯏꯕ ꯌꯥꯅꯕ ꯑꯣꯏꯔꯦ꯫ ꯅꯪꯅ ꯅꯄꯥꯝꯗ ꯆꯠꯀꯦ ꯍꯥꯏꯔꯤꯕꯗꯤ꯫ ꯍꯣꯏ ꯏꯕꯦꯝꯃ, ꯅꯪꯒꯤ ꯅꯔꯟꯅ ꯆꯥꯗ꯭ꯔꯕꯁꯨ ꯏꯋꯥꯅ ꯊꯝꯕꯤꯔꯝꯂꯤꯕ ꯏꯪꯈꯣꯜ ꯑꯁꯦ ꯃꯆꯦꯠ ꯃꯆꯦꯠ ꯌꯣꯟꯗꯨꯅ ꯆꯥꯕꯗ ꯂꯣꯏꯕ ꯅꯥꯏꯔꯣꯏ꯫ ꯉꯔꯥꯡ ꯉꯍꯥꯟꯇ ꯂꯥꯛꯂꯒ ꯏꯊꯛꯇ ꯀꯥꯒꯦ ꯁꯥꯔꯗꯅ꯫ ꯍꯦ ꯍꯦ, ꯍꯥꯏꯕꯤꯒꯦ ꯇꯥꯖꯧ, ꯊꯔꯣ ꯑꯩꯉꯣꯟꯗꯒꯤ ꯍꯦꯟꯕ ꯌꯨꯝ ꯑꯁꯤꯗ ꯂꯩꯕ ꯌꯥꯔꯣꯏ꯫" ꯊꯥꯔꯤꯛ ꯃꯅꯦꯝꯒꯤ ꯋꯥꯗ ꯇꯤꯡ ꯂꯥꯎꯏ꯫ ꯅꯣꯡꯃꯇ ꯃꯤꯅ ꯃꯉꯣꯟꯗꯒꯤ ꯉꯝꯗꯨꯅ ꯂꯥꯛꯇ꯭ꯔꯤ꯫ ꯑꯗꯨꯕꯨ ꯉꯁꯤ ꯃꯅꯦꯝꯅ ꯉꯝꯈꯤꯕꯗ ꯄ꯭ꯔꯣꯛ ꯄ꯭ꯔꯣꯛ ꯍꯦꯛ ꯆꯥꯛꯂꯦ꯫ ꯑꯗꯨꯅ ꯁꯥꯎꯅ ꯑꯁꯨꯃꯛ ꯃꯈꯥ ꯇꯥꯗꯨꯅ ꯈꯨꯝꯃꯤ, "ꯀꯔꯤ? ꯌꯨꯝ ꯑꯁꯤꯗ ꯃꯧ ꯑꯣꯏꯔꯕꯅꯦ ꯍꯥꯏꯗꯨꯅ ꯏꯃꯥꯒꯤ ꯃꯈꯥꯗ ꯏꯃꯥꯅ ꯍꯥꯏꯕ ꯏꯟꯗꯨꯅ ꯂꯩꯌꯨ ꯀꯥꯏꯗꯨꯗꯤ ꯑꯩꯉꯣꯟꯗꯗꯤ ꯌꯥꯔꯣꯏ꯫ ꯆꯠꯅꯤꯡꯂꯒ ꯆꯠꯀꯅꯤ, ꯆꯠꯅꯤꯡꯗ꯭ꯔꯒ ꯇꯣꯛꯀꯅꯤ꯫ ꯀꯨꯁꯤꯅꯤ ꯀꯨꯁꯤ꯫ ꯑꯩꯅ ꯇꯧꯅꯤꯡꯕ ꯇꯧꯒꯅꯤ꯫ ꯏꯃꯥꯒꯤ ꯅꯊꯧ ꯀꯔꯤ ꯂꯩꯒꯦ? ꯌꯦꯡꯉꯨꯅꯦ ꯃꯁꯦ, ꯅꯌꯨꯝꯗꯒꯤ ꯅꯃꯥ ꯅꯄꯥꯅ ꯍꯧꯅ ꯂꯣꯟꯆꯠ, ꯋꯥꯉꯥꯡ ꯁꯉꯥꯡ, ꯊꯛꯁꯤ ꯈꯥꯁꯤ ꯑꯃꯠꯇ ꯇꯥꯛꯄꯤꯔꯛꯇꯕ꯭ꯔꯣ ꯅꯪꯕꯨ ꯏꯕꯦꯝꯃ? ꯅꯪꯅ ꯎꯠꯂꯤꯕ ꯅꯋꯣꯡ ꯑꯗꯣ ꯅꯪꯒꯤ ꯌꯨꯝꯒꯤ ꯃꯤꯁꯨ ꯂꯣꯏꯅ ꯇꯧꯕ꯭ꯔꯣ ꯍꯥ?" ꯃꯄꯥꯟꯗ ꯃꯥꯒꯤ ꯅꯨꯄꯤꯒꯤ ꯃꯃꯥꯒ ꯊꯥꯖꯗꯅ ꯂꯥꯎꯅꯕꯗꯨ ꯇꯥꯔꯕꯗ ꯏꯉꯛ ꯍꯦꯛ ꯉꯛꯂꯤ ꯂꯣꯌꯨꯝꯕ꯫ ꯃꯈꯣꯡ ꯑꯗꯨꯅ ꯌꯥꯕ ꯑꯣꯏꯔꯝꯂꯕꯗꯤ ꯐꯨꯛ ꯂꯥꯎꯅ ꯍꯧꯒꯠꯇꯨꯅ ꯆꯠꯇꯨꯅ ꯀꯔꯤꯒꯤꯅꯣ ꯍꯥꯏꯕꯗꯨ ꯅꯤꯡꯊꯤꯅ ꯍꯪꯕ ꯌꯥꯕ, ꯑꯗꯨꯁꯨ ꯅꯠꯇꯕꯅꯤꯅ ꯃꯥꯒꯤ ꯀꯥꯗꯨꯗꯒꯤ ꯑꯁꯨꯝꯅ ꯂꯥꯎꯔꯛꯇꯨꯅ ꯍꯥꯏꯔꯛꯂꯝꯃꯤ, "ꯀꯩꯗꯧꯅꯔꯒꯦ ꯇꯧꯔꯤꯕꯗꯨꯕꯣ? ꯅꯨꯄꯤ, ꯏꯃꯥ, ꯃꯤꯒꯤ ꯃꯃꯥꯡꯗ ꯑꯣꯟꯊꯣꯛꯅ ꯏꯀꯥꯏꯗꯀꯣ꯫ ꯂꯥꯎ, ꯑꯩꯒꯤ ꯅꯥꯛꯇ ꯑꯅꯤꯃꯛ ꯑꯝꯇ, ꯅꯠꯇ꯭ꯔꯕꯗꯤ ꯑꯩ ꯍꯧꯒꯠꯂꯒ ꯂꯥꯛꯑꯒꯦ꯫" ꯂꯥꯎꯗꯨꯅ ꯍꯥꯏꯔꯛꯂꯤꯕꯗꯨꯕꯨ ꯇꯥꯔꯕꯗ ꯃꯅꯦꯝ ꯑꯃꯗꯤ ꯃꯃꯧ ꯑꯣꯏꯔꯤꯕꯤꯗꯨ ꯑꯃꯅ ꯑꯃꯗ ꯈꯥꯅ ꯌꯦꯡꯅꯗꯨꯅ ꯏꯃꯨꯡꯗ ꯆꯪꯂꯛꯏ ꯄꯨꯟꯅ꯫ ꯃꯃꯥ ꯑꯃꯗꯤ ꯃꯥꯒꯤ ꯅꯨꯄꯤꯅ ꯆꯪꯂꯛꯂꯕꯗ ꯇꯞꯅ ꯑꯁꯨꯝꯅ ꯍꯥꯏꯔꯛꯏ, "ꯀꯩ ꯃꯔꯝꯒꯤꯅꯣ ꯏꯃꯥ ꯍꯣꯏꯅ ꯃꯇꯥꯡ ꯏꯆꯥ ꯆꯥꯗꯅ ꯈꯠꯅꯔꯤꯕꯁꯦ? ꯀꯩ ꯍꯥꯏꯔꯛꯂꯤꯕꯅꯣ ꯅꯃꯧ ꯅꯨꯄꯤꯅ ꯏꯃꯥꯗ?" ꯃꯅꯦꯝꯅ ꯈꯨꯝꯗ꯭ꯔꯤꯉꯩ ꯍꯥꯟꯅ ꯃꯥꯅ ꯍꯦꯛꯇ ꯈꯨꯝꯂꯛꯏ ꯊꯥꯔꯤ, "ꯑꯩꯅ ꯀꯔꯤꯁꯨ ꯍꯥꯏꯕ ꯅꯠꯇꯦ꯫ ꯑꯩꯗꯤ ꯌꯨꯝꯗ ꯆꯠꯀꯦ ꯍꯥꯏꯗꯨꯅ ꯊꯣꯛꯆꯔꯛꯄ ꯈꯛꯇꯅꯤ꯫ ꯑꯗꯨꯗ ꯏꯃꯥꯅ ꯆꯠꯈꯤꯕ ꯌꯥꯔꯣꯏ ꯍꯥꯏꯗꯨꯅ ꯊꯤꯡꯉꯤꯕꯅꯤ꯫ ꯑꯗꯨꯒ ꯏꯃꯥꯅ ꯑꯩꯉꯣꯟꯗ ꯋꯥꯔꯛꯇꯕꯤ ꯍꯥꯏꯔꯤꯕ꯫ ꯇꯧꯔꯤꯁꯤ ꯌꯦꯡꯉꯨꯅꯦ ꯃꯁꯦ, ꯀꯌꯥꯗ ꯉꯝꯂꯤꯕꯅꯣ? ꯑꯣꯏ, ꯏꯕꯦꯝꯃ, ꯅꯪꯁꯦ ꯌꯨꯝ ꯑꯁꯤꯗ ꯂꯥꯛꯄ ꯀꯨꯏꯗ꯭ꯔꯤꯕꯅꯤ꯫ ꯅꯪꯁꯦ ꯀꯅꯥꯅꯣ ꯍꯥꯏꯕ ꯈꯪꯉꯤ꯫ ꯉꯔꯥꯡꯃꯛꯇꯁꯨ ꯅꯠꯇ꯭ꯔꯣ ꯅꯪꯅ ꯑꯩꯒꯤ ꯆꯥꯛ ꯏꯟꯁꯥꯡꯗ ꯆꯥꯕ ꯌꯥꯗꯅꯕ ꯇꯧꯔꯝꯂꯤꯕꯗꯣ ꯍꯥ?" ꯃꯅꯦꯝꯅ ꯇꯁꯦꯡꯅ ꯑꯁꯦꯡꯕ ꯑꯃ ꯍꯥꯏꯔꯛꯄꯗ ꯆꯣꯡꯂꯤꯕ ꯃꯤꯍꯨꯟ ꯑꯗꯨ ꯈꯪꯀꯟ ꯀꯟꯈꯠꯂꯛꯏ꯫ ꯑꯗꯨꯕꯨ ꯃꯥꯅ ꯆꯨꯝꯗꯕ ꯌꯥꯗꯦ ꯈꯟꯗꯨꯅ ꯃꯔꯩ ꯍꯦꯛꯇ ꯑꯣꯟꯊꯣꯔꯛꯏ꯫ "ꯀꯔꯥꯏꯗ ꯑꯩꯅ ꯏꯃꯥꯒꯤ ꯆꯥꯅꯕꯗ ꯌꯥꯗꯅꯕ ꯇꯧꯒꯦ? ꯉꯔꯥꯡ ꯏꯃꯥꯗ ꯑꯩꯅ ꯄꯤꯔꯝꯂꯤꯕ ꯃꯌꯥꯝ ꯑꯗꯣ ꯑꯩꯈꯣꯏꯁꯨ ꯆꯞ ꯃꯥꯟꯅꯅ ꯆꯥꯏ, ꯀꯩꯁꯨ ꯇꯧꯗꯦ꯫ ꯌꯥꯔꯅꯤ ꯍꯥꯏꯗꯨꯅ ꯄꯪꯍꯥꯏ ꯍꯥꯏꯖꯤꯟꯕꯗꯤ ꯇꯧꯕꯤꯒꯅꯨ꯫ ꯊꯔꯣ ꯃꯃꯧꯒꯤ ꯋꯥꯗꯨ ꯇꯥꯕꯗ ꯃꯆꯥꯗ ꯌꯦꯡꯗꯨꯅ, "ꯏꯃꯥꯒꯤ ꯏꯕꯨꯡꯉꯣ, ꯌꯦꯡꯉꯣꯏ, ꯅꯪꯁꯦ ꯏꯃꯥꯅ ꯄꯤꯛꯂꯤꯉꯩꯗꯒꯤ ꯌꯣꯛꯇꯨꯅ ꯀꯔꯤꯗ ꯁꯣꯏꯈꯤꯒꯗꯒꯦ ꯍꯥꯏꯗꯨꯅ ꯁꯦꯟꯅꯔꯛꯄꯅꯤ꯫ ꯈꯥꯡꯉꯨ ꯊꯛꯇ ꯌꯨꯝꯗ ꯃꯧ ꯂꯥꯛꯂꯒ ꯃꯃꯥ ꯃꯆꯥ ꯅꯨꯡꯁꯤꯅꯗꯦ ꯍꯥꯏꯕꯗꯣ ꯇꯥꯍꯟꯒꯨꯝꯁꯤ꯫ ꯏꯃꯥ ꯄꯥꯝꯗꯦ꯫ ꯅꯣꯡꯃꯇ ꯅꯃꯥ ꯑꯩꯁꯦ ꯑꯣꯏꯗꯕ ꯋꯥ ꯉꯥꯡꯗꯕꯅꯤ꯫ ꯏꯆꯥꯅꯁꯨ ꯍꯦꯟꯅ ꯈꯪꯂꯝꯒꯅꯤ ꯍꯥꯏꯕ ꯑꯩꯅ ꯊꯥꯖꯩ꯫" ꯂꯣꯌꯨꯝꯕ ꯀꯔꯤ ꯈꯨꯝꯗꯣꯏꯅꯣ ꯈꯪꯗ꯭ꯔꯦ꯫ ꯅꯨꯄꯤꯒꯤ ꯃꯤꯆꯪꯕꯨ ꯆꯪꯒꯗ꯭ꯔꯥ, ꯃꯃꯥꯒꯤꯕꯨ ꯂꯦꯞꯀꯗ꯭ꯔꯥ, ꯇꯧꯐꯝ ꯈꯪꯗ꯭ꯔꯦ꯫ ꯑꯗꯨꯕꯨ ꯑꯩꯒꯤ ꯑꯩꯒꯤꯅ ꯍꯦꯜꯂꯤ ꯍꯥꯏꯗꯨꯅ ꯑꯃꯁꯨ ꯑꯃꯁꯨ ꯀꯥꯏꯗꯅꯕ ꯃꯑꯣꯡꯗ, ꯐꯖꯕ ꯃꯑꯣꯡꯗ ꯈꯨꯝꯃꯛꯏ꯫ "ꯐꯔꯦ, ꯏꯃꯥꯁꯨ ꯅꯨꯄꯤꯁꯨ ꯑꯝꯇ ꯁꯥꯎꯕꯤꯔꯅꯨ꯫ ꯃꯤꯃꯥꯡꯗꯤ ꯏꯀꯥꯏꯖꯩ꯫ ꯑꯗꯨꯒ ꯏꯃꯥ, ꯅꯃꯧꯁꯦ ꯃꯌꯨꯝ ꯆꯠꯇꯕ ꯀꯨꯏꯔꯦꯌꯦ꯫ ꯉꯁꯤꯇꯪꯗꯤ ꯆꯠꯍꯟꯈ꯭ꯔꯣꯕ꯫" ꯊꯔꯣ ꯁꯥꯎꯅꯤꯡꯕꯅ ꯍꯦꯟꯈꯤꯗꯨꯅ ꯃꯆꯥꯅ ꯍꯥꯏꯔꯤꯕꯗꯨ ꯇꯥꯗ ꯃꯆꯥꯒꯤ ꯃꯅꯥꯛꯇꯒꯤ ꯐꯤꯡꯅ ꯊꯣꯛꯈꯤ꯫ ꯃꯅꯦꯝꯅ ꯊꯣꯛꯈ꯭ꯔꯕꯗ ꯊꯥꯔꯤꯛ ꯄꯦꯁꯤꯟꯅꯗꯨꯅ ꯃꯄꯨꯔꯣꯏꯕꯒꯤ ꯃꯅꯥꯛꯇ ꯐꯝꯊꯔꯛꯏ꯫ ꯑꯗꯨꯒ ꯄꯦꯁꯤꯟꯅꯗꯨꯅ ꯑꯁꯨꯝꯅ ꯃꯈꯣꯟ ꯑꯗꯨ ꯀꯞꯂꯤ ꯀꯞꯂꯤ ꯇꯧꯅ ꯍꯥꯏꯔꯛꯂꯝꯃꯤ, "ꯑꯩꯁꯦ ꯐꯠꯇꯕꯤ ꯇꯥꯔꯦ꯫ ꯃꯥꯅ ꯑꯩꯕꯨ ꯅꯨꯡꯁꯤꯗ꯭ꯔꯒ ꯑꯩꯉꯣꯟꯗ ꯕꯗꯅꯥꯝ ꯄꯤꯌꯦ꯫ ꯅꯨꯄꯥ, ꯑꯩ ꯍꯣꯔꯦꯟꯗꯒꯤ ꯌꯨꯝꯗꯒꯤ ꯍꯜꯂꯛꯂꯔꯣꯏ꯫" ꯂꯣꯌꯨꯝꯕ ꯃꯥꯒꯤ ꯅꯨꯄꯤꯕꯨ ꯊꯦꯝꯁꯤꯟꯅꯔꯛꯏ꯫ "ꯃꯗꯨ ꯇꯧꯒꯅꯨ ꯅꯨꯄꯤ꯫ ꯏꯃꯥꯅ ꯈꯪꯗ꯭ꯔꯗꯨꯅ ꯉꯥꯡꯂꯤꯕꯅꯤ꯫ ꯑꯩ ꯈꯪꯉꯤ ꯀꯩꯗꯧꯔꯒꯦ꯫ ꯑꯩꯅ ꯌꯥꯔꯤꯕꯁꯤꯗꯤ ꯆꯠꯂꯨꯔꯣ ꯌꯨꯝꯗꯨꯗ꯫ ꯑꯗꯨꯒ ꯃꯝꯗ꯭ꯔꯤꯉꯩꯗ ꯍꯦꯛ ꯍꯜꯂꯛꯎ꯫" ꯑꯁꯨꯝꯅ ꯊꯥꯔꯤꯛ ꯃꯄꯥꯝꯗ ꯆꯠꯈꯤꯔꯝꯃꯤ꯫ ꯊꯥ ꯑꯃꯅꯤ ꯍꯧꯈ꯭ꯔꯦ꯫ ꯅꯥꯗꯨꯅ ꯂꯩꯔꯝꯕ ꯂꯣꯌꯨꯝꯕꯁꯨ ꯅꯥꯕ ꯐꯔꯦ, ꯍꯥꯟꯅꯒꯨꯝ ꯊꯕꯛ ꯁꯨꯕ ꯆꯠꯂꯦ꯫ ꯑꯗꯨꯕꯨ ꯃꯄꯨꯔꯣꯏꯕꯅ ꯅꯥꯗꯨꯅ ꯂꯩꯔꯤꯉꯩ ꯃꯅꯨꯡꯗ ꯍꯥꯟꯅꯗꯒꯤ ꯍꯧꯅ ꯃꯌꯨꯝꯗ ꯊꯕꯛ ꯃꯅꯥ ꯑꯃꯠꯇ ꯁꯨꯗꯅ ꯈꯨꯠꯇ ꯍꯥꯝꯗꯨꯅ ꯆꯥꯗꯨꯅ ꯀꯦꯅ ꯃꯧꯅ ꯂꯩꯔꯛꯄ ꯑꯣꯏꯕꯅ ꯍꯥꯟꯅꯗꯒꯤ ꯍꯦꯟꯅ ꯐꯤꯕꯝ ꯁꯣꯛꯆꯤꯜꯂꯤ꯫ ꯊꯕꯛ ꯃꯅꯥ ꯑꯃꯠꯇ ꯁꯨꯅꯤꯡꯗ꯭ꯔꯦ꯫ ꯂꯩꯀꯥꯏ ꯀꯣꯏꯕꯅ ꯃꯥꯒꯤ ꯑꯃꯠꯇ ꯉꯥꯏꯔꯕ ꯃꯊꯧ ꯑꯣꯏꯔꯦ꯫ ꯃꯃꯧꯒꯤ ꯃꯇꯧꯕꯨ ꯌꯥꯅꯤꯡꯗꯕꯅ ꯂꯣꯏꯔꯕ ꯃꯅꯦꯝꯗꯤ ꯀꯥ ꯍꯦꯟꯅ ꯁꯥꯎꯔꯤ꯫ ꯂꯩꯀꯥꯏꯅ ꯃꯍꯥꯛꯄꯨ ꯌꯥꯝꯅ ꯅꯣꯂꯨꯛꯅ ꯏꯀꯥꯏ ꯈꯨꯝꯅꯕ ꯑꯃꯒ ꯂꯣꯏꯅꯅ ꯆꯠꯄꯅꯤ꯫ ꯑꯗꯨꯕꯨ ꯃꯃꯧꯅ ꯂꯣꯏꯅ ꯀꯥꯏꯍꯜꯂꯦ ꯈꯟꯕꯗ ꯌꯥꯝꯅ ꯁꯥꯎꯅꯤꯡꯏ꯫ ꯅꯣꯡꯃ ꯅꯨꯡꯊꯤꯜ ꯑꯃꯅꯤ꯫ ꯍꯧꯖꯤꯛꯇꯤ ꯃꯅꯦꯝ ꯃꯃꯧ ꯑꯗꯨ ꯍꯨꯏꯒ ꯍꯧꯗꯣꯡꯒ ꯆꯞ ꯍꯦꯛ ꯃꯥꯟꯅꯔꯦ꯫ ꯃꯃꯧꯅ ꯂꯩꯀꯥꯏ ꯀꯣꯏꯔꯨꯅꯕ ꯊꯣꯔꯛꯄꯗ ꯊꯔꯣ ꯃꯍꯥꯛꯅ ꯑꯁꯨꯝꯅ ꯍꯥꯏꯔꯝꯃꯤ, "ꯂꯩꯀꯥꯏ ꯀꯣꯏꯕ꯭ꯔꯥ? ꯌꯥꯔꯣꯏ ꯆꯠꯄ꯫" ꯊꯥꯔꯤ ꯑꯌꯥꯛꯄ ꯈꯣꯟꯖꯦꯜꯗ, "ꯀꯩꯅꯣ? ꯑꯗꯨꯝ ꯑꯩꯒꯤ ꯈꯣꯡꯊꯥꯡ ꯈꯨꯗꯤꯡ ꯌꯦꯡꯁꯤꯟꯕꯤꯗꯧꯒꯤ ꯇꯧꯗꯨꯅ ꯂꯩꯔꯤꯕꯁꯤꯕꯣ?" "ꯌꯦꯡꯁꯤꯜꯂꯤꯕꯅꯤ꯫ ꯆꯠꯈꯤꯕ ꯌꯥꯔꯣꯏ, ꯏꯃꯨꯡꯗ ꯆꯪꯉꯨ꯫" "ꯑꯦ, ꯏꯃꯥꯒꯤꯁꯤꯗꯤ ꯑꯩꯕꯨ ꯐꯣꯡꯅ ꯍꯦꯛꯇ ꯁꯤꯡꯅꯕꯒꯤ ꯋꯥꯅꯤꯅꯦ꯫" "ꯐꯣꯡꯅ ꯑꯣꯏꯒꯦꯔꯥ, ꯂꯣꯟꯅ ꯑꯣꯏꯒꯦꯔꯥ, ꯅꯪꯒꯤꯗꯣ ꯂꯩꯀꯥꯏ ꯀꯣꯏꯕ ꯆꯠꯅꯕ ꯊꯣꯔꯛꯂꯤꯕ ꯁꯣꯏꯗꯅ ꯑꯣꯏꯔꯤꯒꯅꯤ꯫ ꯆꯪꯉꯨ ꯏꯃꯨꯡꯗ꯫ ꯆꯠꯈꯤꯕ ꯁꯨꯡꯌꯥ ꯌꯥꯔꯣꯏ ꯍꯥꯏꯅ ꯍꯥꯏꯔꯤꯕꯁꯤꯅꯤ꯫" "ꯍꯔꯦ, ꯅꯣꯛꯄꯨ ꯅꯣꯛꯆꯅꯤꯡꯗ꯭ꯔꯥ? ꯑꯩꯅ ꯂꯩꯀꯥꯏ ꯀꯣꯏꯕ ꯆꯠꯅꯤꯡꯂꯦ ꯆꯠꯀꯅꯤ, ꯆꯠꯅꯤꯡꯗ꯭ꯔꯒ ꯇꯣꯛꯀꯅꯤ꯫ ꯃꯁꯤꯗ ꯏꯃꯥꯒꯤ ꯃꯊꯧꯕꯨ ꯀꯔꯤ ꯂꯩꯕꯒꯦ?" "ꯍꯩ, ꯂꯩꯕꯒꯤꯅꯤ ꯍꯥꯏꯔꯤꯕꯁꯦ꯫ ꯆꯪꯉꯨ ꯊꯨꯅ, ꯆꯠꯄ ꯌꯥꯔꯣꯏ꯫" ꯊꯥꯔꯤ ꯃꯈ꯭ꯋꯥꯡꯗꯨ ꯃꯦꯠꯇꯨꯅ ꯍꯥꯏꯔꯛꯏ, "ꯑꯩꯅ ꯑꯍꯜꯅꯤ ꯍꯥꯏꯗꯨꯅ ꯑꯗꯨꯝ ꯌꯦꯡꯕꯤꯕꯁꯤꯗ ꯌꯥꯝꯅ ꯍꯦꯟꯖꯤꯜꯂꯛꯀꯗꯧꯔꯤ꯫ ꯉꯁꯤꯅꯦ ꯑꯩꯅ ꯁꯥꯎꯔꯛꯇꯅ ꯉꯝꯊꯣꯛꯅꯕ ꯁꯣꯏꯔꯣꯏꯀꯣ꯫" "ꯍꯩ, ꯆꯤꯡꯒꯟꯕꯤ, ꯅꯃꯥ ꯅꯄꯥꯅ ꯋꯥꯔꯛꯇꯕꯤ, ꯅꯪ ꯑꯁꯤꯕꯨ ꯀꯔꯝꯕ ꯅꯨꯄꯤꯅꯣ? ꯑꯁꯨꯛ ꯌꯥꯝꯅ ꯃꯊꯣꯡ ꯆꯥꯗꯕ ꯅꯨꯄꯤ ꯑꯁꯤꯕꯨ ꯀꯔꯤꯅꯣ ꯍꯥꯏꯕꯅꯤꯗ?" ꯊꯥꯔꯤ ꯈꯪꯁꯥꯎ ꯍꯦꯛ ꯁꯥꯎꯏ꯫ "ꯍꯔꯦ, ꯏꯃꯥ, ꯏꯃꯥꯒꯤꯁꯦ ꯇꯁꯦꯡꯅ ꯑꯩꯕꯨ ꯎꯁꯤꯠꯇ꯭ꯔꯦ꯫ ꯉꯁꯤꯅꯦꯀꯣ, ꯅꯁꯝꯗꯣ ꯈꯨꯠꯗꯥꯡ ꯌꯦꯠꯂꯒ ꯍꯥꯏꯅꯤꯀꯣ꯫" "ꯍꯥꯏꯔꯣꯅꯦ, ꯍꯥꯏꯔꯣꯅꯦ, ꯁꯦ, ꯍꯥꯏꯔꯣ꯫ ꯅꯪꯗꯨꯝ ꯅꯁꯝ ꯃꯔꯨ 5-10 ꯍꯧꯔꯤꯕꯗꯣ ꯁꯤꯠ ꯅꯥꯟꯅ ꯐꯣꯏꯗꯠꯀꯅꯤ꯫" "ꯑꯣ, ꯌꯦꯡꯅꯕ ꯇꯥꯔꯦꯗꯅ ꯉꯁꯤꯗꯤ꯫ ꯊꯥꯔꯤ ꯀꯅꯥꯅꯣ ꯍꯥꯏꯕꯁꯦ ꯆꯞ ꯆꯥꯅ ꯈꯪꯍꯟꯒꯦ꯫ ꯑꯁꯨꯛ ꯌꯥꯝꯅ ꯑꯩꯉꯣꯟꯗ ꯃꯤ ꯎꯁꯤꯠꯇ꯭ꯔꯤꯕꯁꯤꯕꯣ ꯑꯩꯅ ꯀꯔꯤꯒꯤ ꯌꯦꯡꯗꯨꯅ ꯑꯗꯨꯝ ꯂꯩꯒꯅꯤ?" "ꯃꯅꯦꯝꯅ ꯃꯃꯧ ꯐꯣꯏꯗꯦ ꯍꯥꯏꯕ ꯂꯩꯇꯕꯅꯤ꯫ ꯆꯨꯝꯅ ꯋꯥꯍꯩꯅ ꯍꯥꯏꯕꯗ ꯌꯥꯔꯛꯇ꯭ꯔꯕꯅꯤꯅ ꯍꯧꯖꯤꯛꯇꯤ ꯈꯨꯠ ꯑꯣꯏꯅ ꯌꯥꯎꯕ ꯇꯥꯔꯦꯗꯅ꯫" ꯊꯥꯔꯤꯛ ꯉꯁꯤꯗꯤ ꯃꯥꯒꯤ ꯑꯁꯥꯎꯕꯗꯨꯅ ꯍꯦꯟꯗꯨꯅ ꯃꯅꯦꯝꯕꯨ ꯍꯦꯛꯇ ꯐꯨꯔꯒꯦ ꯍꯥꯏꯅ ꯆꯞ ꯌꯨꯡꯅ ꯈꯟꯈ꯭ꯔꯦ꯫ ꯃꯁꯥꯗ ꯌꯥꯜꯂꯤꯕ ꯐꯤ ꯑꯗꯨ ꯃꯈ꯭ꯋꯥꯡꯗ ꯍꯦꯛꯇ ꯀꯤꯁꯤꯜꯂꯤ꯫ ꯃꯇꯥꯡ ꯑꯁꯤꯗ ꯊꯣꯔꯛꯇꯨꯅ ꯃꯥꯒꯤ ꯅꯨꯄꯤꯗ ꯌꯦꯡꯗꯨꯅ ꯍꯥꯏ, "ꯍꯥꯏ, ꯅꯨꯄꯤ, ꯌꯥꯔꯦ, ꯏꯃꯨꯡꯗ ꯆꯪꯉꯨ꯫ ꯂꯩꯀꯥꯏ ꯃꯤꯅ ꯎꯈ꯭ꯔꯒ ꯀꯨꯝꯍꯩ ꯑꯣꯏꯅ ꯊꯣꯛꯂꯅꯤ꯫ ꯅꯪꯅ ꯑꯉꯥꯡꯅꯤ, ꯅꯪꯅ ꯈꯔ ꯍꯜꯂꯨ꯫ ꯑꯩꯕꯨ ꯀꯔꯝ ꯇꯧꯔꯨꯁꯤꯒꯦ ꯅꯈꯣꯏ ꯑꯅꯤꯁꯦ? ꯑꯃꯅ ꯍꯦꯟꯗꯦ, ꯑꯃꯅ ꯇꯥꯗꯦ, ꯆꯞ ꯍꯦꯛ ꯃꯥꯟꯅꯩ꯫ ꯑꯗꯨꯅꯗꯤ ꯑꯗꯨꯝ ꯈꯠꯅꯕ ꯇꯥꯕꯅꯤ꯫" ꯊꯔꯣ ꯇꯞꯅ ꯈꯨꯝꯃꯤ, "ꯏꯕꯨꯡꯉꯣ, ꯏꯃꯥ ꯋꯥ ꯍꯥꯏꯒꯦ꯫ ꯅꯪꯒꯤ ꯅꯨꯄꯤꯁꯦ ꯈꯔ ꯋꯥꯔꯧ, ꯅꯠꯇ꯭ꯔꯕꯗꯤ ꯌꯨꯝ ꯁꯣꯏꯗꯅ ꯀꯥꯏꯒꯅꯤ꯫ ꯌꯨꯝꯒꯤ ꯌꯨꯝꯕꯨꯔꯦꯝꯕꯤ ꯑꯃꯅ ꯌꯨꯝ ꯑꯗꯨꯕꯨ ꯌꯨꯝꯕꯥꯜꯂꯣ ꯆꯨꯝꯅ ꯆꯠꯇ꯭ꯔꯕꯗꯤ ꯌꯨꯝ ꯀꯥꯏꯕ ꯍꯥꯏꯕꯁꯦ ꯃꯍꯧꯁꯥꯅꯤ꯫ ꯑꯗꯨꯅ ꯏꯕꯨꯡꯉꯣ, ꯏꯃꯥꯅ ꯍꯥꯏꯔꯤꯕꯁꯤꯅꯤꯀꯣ, ꯅꯨꯄꯤ ꯋꯥꯔꯧ, ꯅꯪꯒꯤ ꯅꯨꯄꯤꯁꯦ ꯀꯥ ꯌꯥꯝꯅ ꯍꯦꯜꯂꯦ꯫" ꯑꯃꯔꯣꯝꯗ ꯂꯣꯌꯨꯝꯕ ꯃꯍꯥꯛꯁꯨ ꯈꯪꯉꯤ ꯃꯥꯒꯤ ꯅꯨꯄꯤꯅ ꯂꯥꯟꯕꯅꯤ ꯍꯥꯏꯕ, ꯑꯗꯨꯕꯨ ꯑꯃꯒꯤ ꯃꯤꯆꯪ ꯆꯪꯕ ꯌꯥꯗꯦ ꯍꯥꯏꯗꯨꯅ ꯇꯧꯔꯤꯕ꯫ ꯊꯔꯣ ꯃꯆꯥꯅꯨꯄꯥꯗ ꯋꯥ ꯈꯔ ꯉꯥꯡꯂꯝꯗꯨꯅ ꯆꯪꯈ꯭ꯔꯦ꯫ ꯊꯥꯔꯤꯛ ꯃꯄꯨꯔꯣꯏꯕꯗ ꯌꯦꯡꯗꯨꯅ, "ꯁꯨꯃꯥꯏꯅ ꯁꯨꯝ ꯌꯦꯡꯁꯤꯟꯗꯨꯅ ꯂꯩꯒꯗꯕ ꯑꯣꯏꯔꯕꯗꯤ ꯆꯥꯛꯈꯨꯝ ꯑꯅꯤ ꯊꯣꯛꯂꯁꯦ꯫ ꯍꯅꯨꯕꯤ ꯃꯥꯁꯨ ꯃꯥꯒꯤ ꯊꯣꯛꯄ ꯂꯩꯁꯅꯤ, ꯑꯩꯈꯣꯏꯁꯨ ꯑꯩꯈꯣꯏꯒꯤ ꯊꯣꯛꯄ ꯂꯩꯔꯁꯦ꯫" "ꯅꯨꯄꯤ, ꯇꯥꯕ ꯌꯥꯕ ꯋꯥ ꯈꯔ ꯍꯥꯏꯌꯨ꯫ ꯅꯪ ꯈꯔꯗꯤ ꯍꯦꯜꯂꯕꯅꯤꯀꯣ꯫ ꯑꯩꯁꯨ ꯌꯦꯡꯒꯦ ꯌꯥꯎꯅ ꯌꯦꯡꯕꯅꯤ꯫ ꯂꯩꯀꯥꯏ ꯀꯣꯏꯕ ꯈꯔ ꯂꯦꯞꯄꯨ꯫ ꯌꯨꯝꯒꯤ ꯊꯕꯛ ꯈꯔ ꯅꯣꯝꯃꯨ꯫ ꯅꯪꯉꯣꯟꯗ ꯃꯄꯥꯟ ꯊꯣꯛꯇꯨꯅ ꯁꯦꯟ ꯇꯥꯜꯂꯣ ꯍꯥꯏꯕꯗꯤ ꯍꯥꯏꯗꯦꯗꯅ ꯑꯩꯁꯨ, ꯍꯥ? ꯌꯦꯡꯕꯗ ꯐꯖꯔꯤꯕ꯭ꯔꯕ ꯌꯨꯝꯁꯦ ꯐꯔꯥ ꯎꯔꯥ ꯂꯩꯔꯤꯕꯁꯦ, ꯏꯆꯥ ꯆꯈꯥꯏꯗꯨꯅ? ꯍꯥꯏ, ꯑꯗꯨꯒꯤ ꯃꯊꯛꯇ ꯅꯨꯄꯥ ꯑꯅꯤ, ꯏꯆꯤꯜ ꯏꯅꯥꯎ ꯑꯅꯤ ꯁꯨꯕ ꯅꯠꯇꯦ꯫ ꯀꯩꯗꯧꯕꯒꯤ ꯆꯥꯛꯈꯨꯝ ꯑꯅꯤ ꯊꯣꯛꯀꯗꯧꯔꯤꯕꯅꯣ?" "ꯏꯁ, ꯅꯃꯥꯒꯤ ꯃꯤꯆꯪꯁꯨ ꯆꯪꯂꯤꯕ? ꯍꯣꯏ ꯏꯕꯨꯡꯉꯣ, ꯑꯩꯅ ꯅꯪ ꯅꯨꯡꯁꯤꯕꯒ ꯅꯪꯅ ꯑꯩ ꯅꯨꯡꯁꯤꯕꯒ ꯌꯥꯝ ꯈꯦꯠꯅꯩ꯫ ꯑꯩ ꯌꯨꯝ ꯑꯁꯦ ꯊꯥꯗꯣꯛꯇꯨꯅ ꯆꯠꯂꯒꯦ꯫ ꯅꯃꯥ ꯅꯆꯥ ꯅꯨꯡꯁꯤꯅꯅ ꯂꯩꯍꯧꯔꯣ꯫ ꯑꯩ ꯑꯃ ꯂꯥꯛꯄꯗꯒꯤ ꯌꯨꯝ ꯑꯁꯦ ꯀꯥꯏꯔꯕ ꯅꯠꯇ꯭ꯔꯣ? ꯌꯨꯝꯒꯥꯏꯕꯤ ꯑꯩꯗꯤ ꯏꯄꯥꯝꯗ ꯍꯟꯈ꯭ꯔꯒꯦ꯫" ꯈꯥꯡꯕ ꯑꯃ ꯈꯥꯡꯗꯨꯅ ꯆꯤꯟꯅ ꯁꯨꯝ ꯋꯥꯔꯛꯇꯨꯅ ꯂꯥꯛꯄꯅꯤ꯫ ꯑꯗꯨꯕꯨ ꯁꯨꯝ ꯍꯦꯟꯖꯤꯜꯂꯛꯄ ꯑꯁꯤꯅ ꯃꯔꯝ ꯑꯣꯏꯔꯒ ꯂꯣꯌꯨꯝꯕ ꯉꯁꯤꯗꯤ ꯊꯥꯖꯗꯅ ꯈꯣꯡ ꯑꯗꯨꯅ ꯃꯥꯒꯤ ꯂꯣꯏꯅꯕꯤꯕꯨ ꯀꯥꯎꯈꯤꯔꯝꯃꯤ꯫ ꯈꯪꯍꯧꯗꯅ ꯈꯣꯡꯄꯥꯛꯅ ꯀꯥꯎꯔꯛꯄꯁꯤꯗ ꯅꯥꯔꯗꯨꯅ ꯑꯌꯣ ꯆꯩꯅꯥ ꯈꯥꯡꯗꯨꯅ ꯂꯩꯔꯤ꯫ ꯂꯣꯌꯨꯝꯕ ꯁꯥꯎꯅ ꯃꯈꯥ ꯇꯥꯔꯝꯃꯤ, "ꯑꯁꯨꯛ ꯀꯨꯏꯕ ꯃꯇꯝ ꯑꯁꯦ ꯅꯪꯕꯨ ꯐꯨꯗꯕꯅꯤ꯫ ꯅꯪꯅ ꯍꯥꯏꯕꯗ ꯌꯥꯗꯨꯅ ꯂꯥꯛꯄꯅꯤ꯫ ꯑꯗꯨꯕꯨ ꯅꯨꯄꯤ, ꯈꯔꯗꯤ ꯍꯦꯟꯃꯜꯂꯤ꯫ ꯌꯨꯝ ꯏꯪꯈꯣꯜꯁꯦ ꯂꯨꯅ ꯅꯥꯟꯅ ꯂꯩꯔꯝꯕꯅꯤ꯫ ꯑꯩꯅ ꯅꯪꯕꯨ ꯂꯧꯔꯤꯕ, ꯇꯥꯏꯕꯪ ꯃꯤꯑꯣꯏꯕꯅ ꯅꯨꯄꯤ ꯊꯤꯔꯤꯕ, ꯃꯇꯩ ꯃꯅꯥꯎ ꯑꯣꯏꯔꯤꯕꯁꯦ ꯑꯃꯅ ꯑꯃꯒꯤ ꯃꯇꯦꯡ ꯏꯇꯦꯡ ꯇꯧꯅꯕ, ꯆꯥꯗꯥ ꯅꯧꯗ ꯁꯟꯗꯣꯛꯅꯕꯅꯤ꯫ ꯑꯗꯨꯕꯨ ꯅꯪꯗꯤ ꯂꯣꯏꯔꯦ ꯇꯁꯦꯡꯅ꯫" ꯌꯥꯝ ꯋꯥꯔꯒꯅ ꯅꯌꯨꯝꯗ ꯍꯟꯒꯦꯁꯨ ꯍꯜꯂꯣ꯫ ꯅꯪꯉꯣꯟꯗ ꯊꯕꯛ ꯁꯨ ꯍꯥꯏꯕ ꯅꯠꯇꯦ꯫ ꯌꯨꯝ ꯏꯪꯈꯣꯜ ꯂꯣꯏꯁꯤꯟꯗꯨꯅ ꯑꯁꯣꯟꯕꯤ ꯏꯃꯥꯕꯨ ꯁꯦꯕꯥ ꯇꯧꯗꯨꯅ ꯂꯩꯌꯨ ꯍꯥꯏꯕꯅꯤ꯫ ꯌꯥꯗ꯭ꯔꯕꯅꯤꯅ ꯅꯌꯨꯝꯗ ꯍꯜꯂꯨ꯫ ꯏꯃꯥꯒꯤ ꯏꯃꯥ ꯆꯞ ꯃꯥꯟꯅꯩ꯫ ꯑꯗꯨꯕꯨ ꯃꯥꯟꯅꯕ ꯃꯤꯠꯌꯦꯡ ꯌꯦꯡꯕ ꯉꯝꯗ꯭ꯔꯕꯅꯤꯅ ꯅꯪ ꯆꯠꯈ꯭ꯔꯣ꯫" ꯃꯅꯤꯡꯗ ꯊꯨꯡꯗꯨꯅ ꯂꯥꯛꯄ ꯑꯣꯏꯕꯅ ꯃꯄꯨꯔꯣꯏꯕꯅ ꯍꯥꯏꯔꯤꯕ ꯋꯥꯐꯝ ꯑꯁꯤ ꯀꯔꯤꯅꯣ ꯍꯥꯏꯕ ꯈꯟꯊꯗ ꯊꯥꯔꯤꯛ ꯄ꯭ꯔꯞ ꯄ꯭ꯔꯞ ꯐꯤ ꯈꯔ ꯌꯣꯝꯗꯨꯅ ꯃꯄꯨꯔꯣꯏꯕꯗ ꯍꯟꯅ ꯌꯦꯡꯂꯝꯗ ꯃꯌꯨꯝ ꯑꯗꯨꯗꯒꯤ ꯊꯣꯔꯛꯂꯦ꯫ ꯂꯣꯌꯨꯝꯕ ꯃꯍꯥꯛꯁꯨ ꯆꯠꯈꯤꯅꯨ ꯍꯥꯏꯅ ꯈꯥꯝꯂꯨꯗ꯭ꯔꯦ꯫ ꯃꯁꯤꯒꯤ ꯁꯔꯨꯛ ꯃꯕꯨꯛꯅꯤꯡꯗ ꯑꯁꯨꯝꯅ ꯈꯜꯍꯧꯏ, "ꯅꯪꯅꯕꯨ ꯅꯅꯤꯡ ꯇꯝꯂꯅꯤ ꯍꯥꯏꯔꯕꯗꯤ ꯆꯠꯂꯣ꯫ ꯑꯩ ꯅꯪꯕꯨ ꯈꯥꯝꯂꯣꯏ꯫ ꯑꯗꯨꯕꯨ ꯊꯥꯔꯤꯛ, ꯑꯩ ꯅꯪꯕꯨ ꯍꯜꯂꯛꯄ ꯉꯥꯏꯔꯝꯒꯦ꯫ ꯅꯪꯕꯨ ꯀꯧꯕꯗꯤ ꯑꯩ ꯂꯥꯛꯂꯣꯏ꯫ ꯅꯪ ꯋꯥꯈꯜ ꯇꯥꯗꯨꯅ ꯌꯨꯝ ꯑꯁꯤꯗ ꯍꯜꯂꯛꯈꯣ꯫" ꯊꯔꯣ ꯃꯃꯧꯅ ꯆꯠꯈ꯭ꯔꯦ ꯍꯥꯏꯔꯕꯗ ꯃꯄꯥꯟꯗ ꯊꯣꯔꯛꯇꯨꯅ ꯃꯆꯥꯒꯤ ꯃꯅꯥꯛꯇ ꯂꯥꯛꯇꯨꯅ ꯇꯞꯅ ꯑꯁꯨꯝꯅ ꯍꯥꯏꯔꯝꯃꯤ, "ꯏꯕꯨꯡꯉꯣ, ꯏꯃꯧꯁꯦ ꯁꯥꯎꯗꯨꯅ ꯆꯠꯈ꯭ꯔꯕ꯭ꯔꯥ? ꯍꯥ? ꯀꯔꯝ ꯇꯧꯅꯤ? ꯏꯃꯥꯁꯤꯕꯨ ꯌꯥꯝ ꯐꯠꯇꯕ꯭ꯔꯣ? ꯑꯩꯁꯨ ꯀꯔꯤ ꯍꯥꯏꯗꯣꯏꯅꯣ ꯍꯥꯏꯐꯝ ꯈꯪꯗ꯭ꯔꯦ꯫ ꯆꯠꯈ꯭ꯔꯁꯨ ꯃꯇꯝ ꯈꯔ ꯃꯌꯨꯝꯗ ꯂꯩꯔꯨꯔꯁꯅꯨ, ꯑꯗꯨꯒ ꯑꯃꯨꯛ ꯀꯧꯕ ꯆꯠꯂꯁꯤ꯫" "ꯀꯧꯕ ꯆꯠꯂꯣ ꯏꯃꯥ꯫ ꯃꯥ ꯈꯔ ꯍꯦꯜꯂꯕꯅꯤ꯫ ꯋꯥꯈꯜ ꯇꯥꯗꯨꯅ ꯌꯨꯝ ꯑꯁꯤꯗ ꯍꯜꯂꯛꯁꯅꯤ, ꯅꯠꯇ꯭ꯔꯕꯗꯤ ꯃꯁꯦ ꯌꯥꯝꯅ ꯍꯦꯟꯗꯧꯔꯦ꯫" ꯑꯁꯨꯝꯅ ꯃꯃꯥ ꯃꯆꯥ ꯑꯅꯤꯗꯨ ꯋꯥꯔꯦꯞꯅꯗꯨꯅ ꯂꯩꯊꯣꯛꯂꯦ꯫ ꯁꯣꯝꯗꯅ ꯊꯥꯔꯤꯛ ꯃꯌꯨꯝ ꯌꯧꯔꯛꯄꯒ ꯃꯃꯥꯗ ꯋꯥꯊꯣꯛ ꯑꯗꯨꯕꯨ ꯑꯃꯠꯇ ꯋꯥꯠꯇꯅ ꯇꯝꯖꯩ꯫ ꯃꯃꯥ ꯑꯃꯗꯤ ꯃꯆꯥꯕꯨ ꯅꯨꯡꯁꯤꯕ ꯀꯧꯕꯅꯤꯅ ꯃꯆꯥꯅ ꯂꯤꯔꯛꯂꯤꯕ ꯋꯥꯔꯤ ꯑꯗꯨꯕꯨ ꯇꯥꯖꯔꯝꯃꯤ꯫ ꯃꯃꯥ ꯃꯆꯥꯅ ꯋꯥꯔꯤ ꯁꯥꯗꯨꯅ ꯂꯩꯔꯤꯉꯩꯗ ꯃꯅꯝꯃ ꯀꯨꯁꯨꯝꯗꯨ ꯆꯪꯂꯛꯇꯨꯅ ꯑꯁꯨꯝꯅ ꯍꯥꯏꯔꯔꯦ, "ꯀꯩꯗꯧꯅꯔꯒꯦ? ꯅꯪꯅ ꯀꯞꯇꯨꯅ ꯌꯨꯝ ꯑꯁꯤꯗ ꯍꯜꯂꯛꯂꯤꯕꯗꯤ, ꯍꯥ? ꯅꯪ ꯇꯆꯧ ꯇꯥꯔꯕꯗꯤ ꯁꯥꯂꯟ ꯇꯥꯕ ꯇꯥꯔꯦ꯫ ꯃꯔꯝꯗꯣ ꯏꯅꯝꯃꯗ ꯍꯥꯟꯅ ꯑꯃꯨꯛꯇ ꯍꯥꯏꯌꯨ꯫" ꯊꯥꯔꯤꯛ ꯑꯣꯏꯗꯕ ꯋꯥ ꯀꯌꯥ ꯑꯃ ꯑꯑꯣꯏꯕ ꯁꯥꯗꯨꯅ ꯂꯤꯔꯝꯃꯤ꯫ ꯃꯥꯅ ꯇꯝꯂꯛꯄ ꯑꯣꯏꯕꯅ ꯋꯥꯔꯤ ꯑꯗꯨꯕꯨ ꯊꯥꯖꯔꯝꯃꯤ꯫ ꯋꯥꯔꯤ ꯑꯗꯨꯅ ꯊꯥꯖꯔꯕꯗ ꯃꯅꯝꯃ ꯃꯍꯥꯛꯁꯨ ꯃꯥꯕꯨ ꯃꯇꯝ ꯈꯔ ꯌꯨꯝ ꯑꯁꯤꯗ ꯂꯩꯔꯣ ꯍꯥꯏꯗꯨꯅ ꯍꯥꯏꯔꯝꯃꯤ꯫ ꯑꯁꯨꯝꯅ ꯍꯧꯖꯤꯛ ꯊꯥꯔꯤꯛ ꯃꯄꯥꯝꯅ ꯅꯨꯡꯉꯥꯏꯅ ꯊꯕꯛ ꯑꯃꯠꯇ ꯁꯨꯗꯅ ꯃꯅꯤꯡ ꯃꯈꯥ ꯇꯧꯅ ꯂꯩꯖꯔꯤ꯫ ꯌꯨꯝꯅꯥꯛ ꯁꯥꯒꯩ ꯑꯣꯜꯂꯨꯔꯕꯤ ꯅꯤꯉꯣꯜ ꯑꯃꯠꯇꯅ ꯃꯄꯥꯝꯗ ꯍꯜꯂꯛꯇꯨꯅ ꯅꯨꯡꯉꯥꯏꯅ ꯂꯩꯕ ꯅꯠꯇꯦ, ꯑꯗꯨꯕꯨ ꯊꯥꯔꯤꯛ ꯃꯍꯥꯛꯇꯤ ꯌꯥꯝꯅ ꯅꯨꯡꯉꯥꯏꯅ ꯂꯩꯔꯝꯃꯤ꯫ ꯅꯥꯀꯟ ꯑꯃꯔꯣꯝꯗꯅ ꯁꯣꯜꯂꯕꯤ ꯊꯔꯣꯅ ꯌꯨꯝ ꯑꯗꯨꯕꯨ ꯍꯥꯟꯅꯒꯨꯝ ꯊꯝꯃꯤ꯫ ꯋꯥꯔꯕꯁꯨ ꯋꯥꯅ ꯃꯆꯥꯅ ꯆꯠꯄ ꯅꯪꯅꯕ ꯆꯥꯛ ꯏꯁꯤꯡ ꯊꯣꯡꯉꯤ꯫ ꯃꯈꯣꯏꯁꯨ ꯃꯃꯧꯕꯨ ꯀꯥꯎꯊꯣꯛꯄ ꯅꯠꯇꯦ, ꯑꯗꯨꯕꯨ ꯀꯧꯔꯨꯒꯦ ꯍꯥꯏꯕꯗꯤ ꯈꯟꯗꯦ꯫ ꯃꯔꯝꯗꯤ ꯀꯧꯔꯨꯕ ꯃꯇꯝꯗ ꯍꯦꯟꯅ ꯅꯋꯥꯡꯈꯤꯅꯤ, ꯅꯥꯄꯟ ꯋꯥꯡꯈꯤꯅꯤ ꯈꯟꯗꯨꯅ꯫ ꯅꯤꯉꯣꯜ ꯍꯜꯂꯛꯄꯤꯅ ꯅꯨꯡꯉꯥꯏꯅ ꯂꯩꯔꯕꯗ ꯌꯨꯝ ꯑꯗꯨꯒꯤ ꯃꯧ ꯑꯣꯏꯔꯤꯕꯤ ꯀꯨꯁꯨꯝꯗꯨ ꯌꯥꯝꯅ ꯁꯥꯎꯅꯤꯡꯏ꯫ ꯑꯗꯨꯅ ꯄꯦꯟꯗꯕ ꯑꯗꯨꯕꯨ ꯃꯍꯥꯛꯀꯤ ꯅꯨꯄꯥꯗ ꯍꯥꯏꯔꯝꯃꯤ, "ꯑꯩꯁꯦ ꯇꯧꯕ ꯌꯥꯕ ꯄꯨꯝꯕꯗꯤ ꯂꯣꯏꯅ ꯇꯧꯕꯅꯤ, ꯍꯣꯏ ꯃꯥꯏ ꯑꯃꯠꯇ ꯍꯥꯏꯗꯅ꯫ ꯑꯗꯨꯕꯨ ꯈꯔ ꯍꯦꯜꯂꯤ꯫ ꯑꯩꯁꯨ ꯋꯥꯏꯌꯦ, ꯉꯝꯗ꯭ꯔꯦ꯫ ꯍꯜꯂꯛꯄꯤ ꯃꯥꯅ ꯂꯩꯁꯥꯕꯤ ꯑꯃꯒꯨꯝ ꯂꯩꯔꯤꯕꯁꯤꯕꯨ ꯍꯧꯅꯔꯤꯕ꯭ꯔꯣ? ꯍꯥ? ꯃꯁꯦ ꯃꯌꯨꯝꯗ ꯍꯟꯈꯤꯅꯕ ꯑꯃꯨꯛꯇ ꯍꯥꯏꯔꯝꯃꯨ ꯉꯁꯤꯗꯤ꯫" ꯀꯨꯁꯨꯝꯒꯤ ꯃꯄꯨꯔꯣꯏꯕ ꯊꯥꯔꯤꯛꯀꯤꯅ ꯃꯕꯨꯡ ꯆꯥꯎꯕꯅ ꯋꯥꯈꯜ ꯑꯗꯨ ꯃꯨꯟꯅ ꯈꯟꯊꯗꯨꯅ ꯇꯞꯅ ꯈꯨꯝꯃꯤ, "ꯍꯣꯏꯅꯦ, ꯅꯣꯡꯃꯇꯁꯨ ꯃꯈꯣꯏ ꯅꯨꯄꯥ ꯃꯌꯨꯝ ꯑꯗꯨꯅ ꯌꯨꯝ ꯑꯁꯤꯗ ꯂꯥꯛꯇꯦ꯫ ꯍꯣꯏ ꯃꯥꯏ, ꯁꯤꯒ ꯃꯥꯏꯒ ꯇꯥꯟꯅꯁꯤ ꯍꯥꯏꯗꯦ꯫ ꯇꯁꯦꯡꯅ ꯀꯥꯏꯅꯔꯒꯦ ꯈꯜꯂꯤꯕ꯭ꯔꯥ? ꯃꯅꯨꯡꯗ ꯋꯥ ꯑꯃꯗꯤ ꯂꯩꯔꯦ꯫ ꯃꯥꯒꯤ ꯂꯤꯆꯠ ꯑꯁꯤꯅꯗꯤ ꯁꯣꯏꯗꯅ ꯀꯥꯏꯅꯔꯁꯤ ꯍꯥꯏꯕ ꯇꯥꯕ꯫ ꯃꯧ ꯑꯃ ꯑꯣꯏꯔꯒ ꯃꯧꯒꯤ ꯂꯤꯆꯠ ꯆꯠꯇꯕ ꯀꯔꯝꯕ ꯃꯤꯅ ꯌꯥꯅꯤꯡꯗꯣꯏꯅꯣ? ꯑꯩ ꯐꯥꯎꯕ ꯁꯥꯎꯅꯤꯡꯏ꯫ ꯑꯗꯨꯗ ꯈꯪꯗꯦ, ꯑꯩꯗꯤ ꯉꯁꯤ ꯍꯥꯏꯔꯤꯕꯁꯤꯅꯤ, ꯃꯌꯨꯝꯗ ꯍꯟꯅꯕ ꯋꯥ ꯍꯥꯏꯔꯝꯃꯨꯀꯣ꯫" "ꯍꯣꯏ, ꯍꯣꯏ, ꯑꯩ ꯁꯣꯏꯗꯅ ꯍꯥꯏꯔꯝꯃꯒꯦ꯫" ꯆꯥꯎꯕ ꯑꯁꯤ ꯍꯥꯏꯗꯨꯅ ꯃꯆꯟꯒꯤ ꯃꯅꯥꯛꯇ ꯂꯥꯛꯇꯨꯅ ꯑꯁꯨꯝꯅ ꯍꯥꯏꯔꯝꯃꯤ, "ꯀꯩꯅꯣ ꯑꯇꯣꯝꯕꯤ, ꯅꯪꯅ ꯌꯨꯝ ꯑꯁꯤꯗ ꯂꯩꯔꯛꯂꯤꯕꯁꯦ ꯐꯅꯗꯤ ꯀꯨꯏꯔꯦ, ꯑꯗꯨꯕꯨ ꯅꯨꯄꯥ ꯃꯌꯨꯝꯒꯤ ꯃꯤ ꯑꯃꯠꯇ ꯂꯥꯛꯇꯦ꯫ ꯁꯤꯒ ꯃꯥꯏꯒ ꯍꯥꯏꯗ꯭ꯔꯤꯕꯁꯦ ꯀꯔꯤꯒꯤꯅꯣ? ꯅꯪ ꯌꯨꯝ ꯑꯁꯤꯗ ꯑꯁꯨꯃꯛ ꯂꯩꯕ ꯍꯧꯅꯗꯦꯅꯦ꯫ ꯐꯅ ꯐꯠꯇ꯭ꯔꯕꯁꯨ ꯅꯪ ꯑꯁꯦ ꯌꯨꯝ ꯑꯃꯒꯤ ꯃꯧ ꯍꯥꯏꯕꯗꯣ ꯑꯣꯏꯔꯨꯔꯕꯅꯤ꯫" "ꯈꯪꯗꯦ, ꯈꯪꯗꯦ, ꯇꯥꯆꯧ, ꯂꯥꯛꯇꯕꯁꯤꯅ ꯑꯗꯨꯝ ꯐꯔꯦꯗ꯫ ꯌꯨꯝ ꯑꯁꯤꯗ ꯅꯨꯡꯉꯥꯏꯅ ꯂꯩꯊꯣꯛꯀꯦ ꯍꯥꯏꯅ ꯈꯜꯂꯤ꯫ ꯑꯩ ꯃꯣꯏꯒꯤ ꯌꯨꯝ ꯑꯗꯨꯗ ꯑꯩ ꯑꯁꯦ ꯃꯤꯅꯥꯏ ꯑꯣꯏꯒꯦꯅ ꯆꯠꯄ ꯅꯠꯇꯦ꯫ ꯈꯣꯡꯊꯥꯡ ꯈꯨꯗꯤꯡ ꯌꯦꯡꯁꯤꯟꯕ, ꯃꯗꯨꯕꯨ ꯍꯧꯅꯕ꯭ꯔꯣ? ꯌꯨꯝꯒꯤ ꯊꯕꯛ ꯄꯨꯝꯕ ꯑꯩꯇꯅ ꯇꯧ ꯍꯥꯏꯕꯗꯨꯗꯤ ꯀꯗꯥꯏꯗꯒꯤ ꯉꯝꯗꯣꯏꯅꯣ? ꯅꯅꯝꯃ ꯑꯁꯤꯅ ꯌꯨꯝꯁꯤꯒꯤ ꯊꯕꯛ ꯂꯣꯏꯅ ꯇꯧꯔꯤꯕꯁꯤꯅꯤ꯫ ꯌꯨꯝꯒꯤ ꯊꯕꯛ ꯈꯔ ꯇꯧꯍꯟꯕꯒꯤꯔꯥ? ꯅꯪꯅ ꯁꯥꯎꯗꯨꯅ ꯌꯨꯝ ꯑꯁꯤꯗ ꯍꯜꯂꯛꯏꯕꯁꯦ ꯍꯥ?" "ꯅꯠꯇꯦ, ꯇꯥꯆꯧꯒꯤ ꯋꯥꯗꯨꯗꯤ ꯏꯅꯝꯃꯅ ꯌꯨꯝꯒꯤ ꯊꯕꯛ ꯂꯣꯏꯅ ꯇꯧꯍꯜꯂꯦ ꯍꯥꯏꯗꯨꯅ ꯁꯥꯎꯕ ꯑꯃ ꯌꯥꯎꯔꯤ꯫" "ꯃꯗꯨꯒꯤ ꯅꯠꯇꯦꯅꯦ ꯑꯇꯣꯝꯕꯤ, ꯅꯪ ꯑꯁꯦ ꯅꯨꯄꯤꯅꯤ꯫ ꯌꯨꯝꯕꯥꯟ ꯂꯝꯕꯤꯗ ꯆꯠꯂꯨꯔꯕꯤ ꯑꯃꯅ ꯃꯄꯥꯝꯗ ꯍꯜꯂꯛꯇꯨꯅ ꯂꯩꯕ ꯃꯇꯝꯗ ꯀꯔꯤꯁꯨ ꯀꯥꯟꯅꯕ ꯐꯪꯂꯣꯏ꯫ ꯆꯟꯅꯐꯝ ꯈꯪꯗꯅ ꯇꯥꯗꯨꯅ ꯂꯩꯒꯅꯤ꯫ ꯑꯗꯨꯅ ꯅꯪꯁꯨ ꯈꯜꯂꯨ, ꯑꯃꯨꯛꯇ ꯋꯥꯈꯜꯗꯣ꯫" ꯑꯁꯨꯝ ꯇꯧꯗꯨꯅ ꯃꯇꯝ ꯈꯔꯁꯨ ꯊꯥꯔꯤꯛ ꯃꯌꯨꯝꯗ ꯂꯩꯔꯦ꯫ ꯑꯗꯨꯕꯨ ꯃꯕꯨꯡ ꯑꯃꯗꯤ ꯃꯅꯝꯃꯅ ꯅꯤꯡꯊꯤ ꯅꯨꯡꯉꯥꯏꯅ ꯇꯧꯕꯤꯔꯛꯇ꯭ꯔꯦ꯫ ꯈꯜꯂꯨ ꯈꯜꯂꯨꯔꯒ ꯃꯁꯥꯅ ꯂꯥꯜꯂꯦ ꯍꯥꯏꯕ ꯈꯪꯗꯨꯅ ꯃꯌꯨꯝꯗ ꯑꯃꯨꯛ ꯍꯜꯂꯁꯤꯔꯥ ꯍꯥꯏꯅ ꯈꯜꯂꯤ꯫ ꯁꯣꯝꯗꯁꯨ ꯐꯅ ꯁꯥꯎꯅꯤꯡꯂꯕꯁꯨ ꯅꯨꯡꯁꯤꯕ ꯀꯧꯕꯅꯤꯅ ꯃꯥꯒꯤ ꯅꯨꯄꯤꯕꯨ ꯌꯨꯝꯗ ꯍꯜꯂꯛꯄ ꯄꯥꯝꯃꯤ꯫ ꯂꯣꯌꯨꯝꯕ ꯃꯃꯥꯒꯤ ꯃꯅꯥꯛꯇ ꯂꯥꯛꯇꯨꯅ, "ꯏꯃꯥ, ꯃꯤꯒꯤ ꯃꯃꯥꯡꯗ ꯏꯀꯥꯏꯔꯦ꯫ ꯅꯃꯧꯗꯣ ꯀꯧꯔꯨꯕꯅ ꯐꯠꯇ꯭ꯔꯥ? ꯂꯩꯀꯥꯏꯒꯤ ꯃꯤꯋꯥ ꯉꯥꯡꯐꯝ ꯑꯣꯏꯔꯦ ꯑꯩꯈꯣꯏ ꯏꯃꯨꯡꯒꯤ ꯋꯥꯔꯤ ꯑꯁꯤꯅ꯫ ꯏꯁꯨꯡ ꯏꯃꯥꯟꯅꯕ ꯃꯌꯥꯝꯒꯤ ꯃꯃꯥꯡꯗꯁꯨ ꯌꯥꯝꯅ ꯏꯀꯥꯏꯔꯦ ꯑꯩꯁꯦ꯫" "ꯃꯗꯨꯗꯤ ꯑꯩꯁꯨꯅꯤ ꯏꯕꯨꯡꯉꯣ, ꯑꯗꯨꯕꯨ ꯌꯥꯗꯦ꯫ ꯃꯍꯥꯛ ꯀꯧꯔꯨꯕ ꯌꯥꯗꯦ꯫ ꯃꯁꯥꯅ ꯃꯈꯣꯡꯅ ꯊꯣꯡꯅ ꯂꯥꯛꯄ ꯉꯥꯏꯔꯁꯤ꯫" ꯑꯁꯨꯝꯅ ꯃꯇꯝ ꯈꯔꯁꯨ ꯍꯧꯖꯤꯟꯈꯤꯔꯝꯃꯤ꯫ ꯍꯧꯖꯤꯛꯇꯤ ꯊꯥꯔꯤꯛ ꯃꯌꯨꯝꯗ ꯍꯜꯂꯒꯦ ꯍꯥꯏꯅ ꯈꯜꯂꯤ꯫ ꯑꯗꯨꯅ ꯃꯃꯥꯗ ꯂꯥꯛꯇꯨꯅ ꯑꯁꯨꯝꯅ ꯍꯥꯏꯔꯝꯃꯤ, "ꯏꯃꯥ, ꯑꯩ ꯉꯁꯤꯗꯤ ꯌꯨꯝꯗ ꯍꯜꯂꯒꯦ꯫ ꯑꯩꯁꯦ ꯌꯥꯝꯅ ꯁꯣꯏꯈ꯭ꯔꯕ ꯃꯥꯜꯂꯦ꯫ ꯅꯤꯉꯣꯜ ꯍꯜꯂꯛꯄꯤ ꯑꯩꯅ ꯌꯨꯝꯗ ꯂꯩꯕꯁꯦ ꯇꯥꯆꯧꯍꯣꯏꯁꯨ ꯌꯥꯝ ꯅꯨꯡꯉꯥꯏꯇ꯭ꯔꯦ ꯍꯥꯏꯕ ꯈꯪꯉꯤ, ꯑꯃꯗꯤ ꯌꯨꯝ ꯑꯁꯤꯒꯤ ꯏꯖꯠꯄꯨꯁꯨ ꯂꯣꯏꯍꯟꯕꯤꯔꯦ꯫ ꯏꯆꯥꯅ ꯑꯗꯨꯝꯅ ꯈꯜꯂꯕ ꯑꯣꯏꯕꯅ ꯍꯟꯒꯦꯁꯨ ꯍꯜꯂꯣ ꯏꯕꯦꯝꯃ꯫ ꯌꯨꯝꯕꯨ ꯅꯤꯡꯊꯤꯅ ꯀꯣꯟꯗꯨꯅ ꯅꯄꯨꯔꯣꯏꯕ ꯑꯃꯗꯤ ꯅꯅꯦꯝꯒꯤ ꯁꯦꯕꯥ, ꯌꯨꯝꯒꯤ ꯊꯕꯛ ꯏꯪꯈꯥꯡ ꯐꯖꯅ ꯇꯧꯗꯨꯅ ꯂꯩꯌꯨ꯫ ꯅꯪꯒꯤ ꯅꯄꯨꯔꯣꯏꯕ ꯑꯃꯗꯤ ꯅꯅꯦꯝꯅ ꯇꯧꯔꯤꯕꯗꯣ ꯅꯪꯕꯨ ꯋꯥꯈꯜ ꯇꯥꯍꯟꯅꯤꯡꯗꯨꯅ ꯇꯧꯔꯤꯕꯅꯤ꯫ ꯍꯣꯏ, ꯑꯗꯨꯅ ꯅꯆꯥ ꯉꯁꯤꯗꯤ ꯌꯨꯝꯗ ꯍꯟꯈ꯭ꯔꯒꯦ꯫" ꯎꯄꯥꯏ ꯂꯩꯇ꯭ꯔꯦ ꯊꯥꯔꯤꯛ꯫ ꯍꯧꯖꯤꯛꯇꯤ ꯊꯥꯔꯤꯛ ꯏꯀꯥꯏ ꯏꯀꯥꯏꯅ ꯃꯌꯨꯝꯗ ꯍꯜꯂꯛꯂꯦ꯫ ꯃꯃꯧꯅ ꯃꯌꯨꯝꯗ ꯍꯜꯂꯛꯄꯗ ꯊꯔꯣ ꯃꯕꯨꯛꯅꯤꯡꯗ ꯌꯥꯝꯅ ꯍꯔꯥꯎꯖꯔꯝꯃꯤ꯫ ꯃꯍꯥꯛꯀꯤ ꯋꯥꯈꯜꯗ ꯃꯃꯧ ꯑꯁꯦ ꯋꯥꯈꯜ ꯇꯥꯔꯝꯂꯅꯤ ꯍꯥꯏꯅ ꯈꯜꯂꯤ꯫ "ꯏꯃꯥ, ꯅꯃꯧꯒꯤ ꯉꯥꯛꯄꯤꯐꯝ ꯊꯣꯛꯇ꯭ꯔꯕ ꯏꯔꯥꯜ ꯑꯁꯦ ꯑꯃꯨꯛꯇ ꯉꯥꯛꯄꯤꯌꯨꯕ꯫ ꯑꯩ ꯉꯁꯤꯗꯒꯤꯗꯤ ꯏꯃꯥꯅ ꯍꯥꯏꯕ ꯏꯟꯖꯔꯒꯦ꯫ ꯑꯩ ꯌꯥꯝꯅ ꯁꯣꯏꯈ꯭ꯔꯦ, ꯏꯃꯥ꯫" "ꯍꯣꯏ, ꯍꯣꯏ, ꯁꯣꯏꯗꯕ ꯉꯝꯗꯕ ꯃꯤꯑꯣꯏꯕ ꯅꯠꯇꯦ꯫ ꯏꯃꯥꯅ ꯏꯃꯧꯒꯤ ꯉꯥꯛꯄꯤꯐꯝ ꯊꯣꯛꯇ꯭ꯔꯕꯗꯨꯕꯨ ꯉꯥꯛꯄꯤꯔꯕꯅꯤꯀꯣ꯫" ꯂꯣꯌꯨꯝꯕꯅ, "ꯅꯨꯄꯤ, ꯍꯧꯖꯤꯛꯇꯤ ꯅꯪ ꯌꯨꯝ ꯑꯁꯤꯕꯨ ꯅꯤꯡꯊꯤꯅ ꯀꯣꯟꯗꯨꯅ ꯏꯃꯥꯒꯤ ꯁꯦꯕꯥ ꯇꯧꯗꯨꯅ ꯅꯨꯡꯉꯥꯏꯅ ꯂꯩꯅꯕ ꯇꯧꯔꯁꯤ꯫ ꯅꯠꯇ꯭ꯔꯕꯗꯤ ꯅꯪ ꯑꯩꯅ ꯁꯣꯏꯗꯅ ꯌꯨꯝ ꯑꯁꯤꯗꯒꯤ ꯇꯥꯟꯊꯣꯛꯀꯅꯤ꯫ ꯑꯍꯥꯟꯕ ꯑꯣꯏꯅ ꯑꯩꯅ ꯅꯪꯕꯨ ꯉꯥꯛꯄꯤꯔꯕꯅꯤ꯫" ꯑꯁꯨꯝꯅ ꯍꯧꯖꯤꯛꯇꯤ ꯍꯥꯟꯅꯒꯤ ꯄꯨꯟꯁꯤꯗ ꯍꯟꯖꯤꯟꯗꯨꯅ ꯅꯨꯡꯉꯥꯏꯅ ꯏꯪꯅ ꯆꯤꯛꯅ ꯂꯩꯔꯝꯃꯤ꯫ ꯑꯃꯗꯤ ꯃꯧ ꯑꯣꯏꯔꯤꯕꯤ ꯑꯃꯅ ꯀꯩꯗꯧꯅꯨꯡꯗ ꯌꯨꯝꯕꯨ ꯀꯥꯏꯅꯕ ꯃꯅꯦꯝ ꯃꯀꯨ ꯃꯄꯨꯔꯣꯏꯕꯅ ꯌꯥꯅꯤꯡꯗꯕ ꯊꯕꯛ ꯇꯧꯔꯣꯏꯗꯕꯅꯤ ꯍꯥꯏꯕꯗꯨ ꯉꯁꯤ ꯊꯥꯔꯤꯛꯀꯤ ꯊꯧꯗꯣꯛ ꯑꯁꯤꯗꯒꯤ ꯈꯪꯁꯤꯟꯕ ꯑꯣꯏꯍꯧꯔꯁꯤ꯫